ꯂꯥꯟꯁꯦ ꯍꯧꯔꯛꯄ ꯃꯇꯝꯗ ꯃꯅꯤꯄꯨꯔꯗ ꯂꯩꯕ ꯁꯦꯟꯇ꯭ꯔꯦꯜ ꯐꯣꯔꯁꯦꯁ ꯑꯗꯩ ꯁ꯭ꯇꯦꯠ ꯐꯣꯔꯁꯦꯁꯁꯤꯡꯅ ꯃꯈꯨꯠ ꯊꯥꯡꯒꯠꯂꯒ ꯌꯦꯡꯉꯒ ꯂꯩꯔꯒ ꯑꯩꯈꯣꯏꯒꯤ ꯃꯩꯇꯩꯒꯤ ꯏꯆꯤꯟ ꯏꯅꯥꯎ ꯃꯌꯥꯝ ꯑꯃ ꯏꯅꯥꯠꯇ ꯀꯩꯗ ꯊꯕꯛ ꯇꯧꯖꯔꯝꯕ ꯏꯆꯤꯟ ꯏꯅꯥꯎ ꯃꯌꯥꯝ ꯑꯃ ꯎꯄꯥꯏ ꯂꯩꯇꯕꯗꯒꯤ ꯈꯨꯠꯂꯥꯏ ꯄꯥꯏꯍꯜꯂꯒ ꯄꯨꯂꯤꯁꯀꯤ ꯗꯤꯄꯣꯁꯤꯡꯗꯒꯤ ꯑꯩꯈꯣꯏ ꯃꯌꯥꯝ ꯆꯪꯗꯅ ꯈꯨꯠꯂꯥꯏ ꯃꯨꯟꯕꯗ ꯃꯇꯦꯡ ꯄꯥꯡꯉꯒ ꯏꯃꯥ ꯏꯕꯦꯟ ꯃꯌꯥꯝꯅ ꯑꯩꯈꯣꯏꯅ ꯄꯥꯡꯉꯨꯔꯒ ꯑꯩꯈꯣꯏꯁꯨ ꯑꯗꯨꯒꯤ ꯄꯥꯔꯠꯅꯦ꯫ ꯃꯣꯏ ꯐꯥ ꯇꯥꯔꯗꯤ ꯑꯩꯈꯣꯏꯁꯨ ꯐꯥꯎ ꯍꯥꯏ ꯇꯥꯕꯅꯦ꯫ ꯃꯣꯏ ꯈꯛꯇꯪ ꯐꯥꯍꯟꯕꯗꯤ ꯌꯥꯔꯣꯏꯕꯀꯣ, ꯑꯩꯈꯣꯏꯁꯨ ꯐꯥꯍꯜꯂꯣ, ꯐꯥꯎ ꯍꯥꯏ ꯇꯥꯕꯅꯦꯕꯀꯣ꯫ ꯃꯔꯝꯗꯤ ꯑꯩꯈꯣꯏꯁꯨ ꯃꯣꯏꯒꯤ ꯄꯥꯔꯠ ꯑꯃꯅꯦ, ꯑꯩꯈꯣꯏ ꯂꯝꯁꯤ ꯗꯤꯐꯦꯟ ꯇꯧꯅꯕ ꯍꯣꯠꯅꯕꯗ ꯑꯩꯈꯣꯏꯅ ꯍꯦꯜꯞ ꯇꯧꯔꯨꯕꯅꯦ ꯍꯥꯏ ꯇꯥꯕꯅꯦꯕ꯫ ꯑꯗꯨꯒꯤ ꯀꯟꯗꯤꯁꯟꯗꯣ ꯂꯩꯕꯅꯤꯅ ꯏꯟꯗꯤꯌꯥꯅ ꯑꯩꯈꯣꯏꯒꯤ ꯃꯤꯂꯤꯁꯤꯌꯥ, ꯃꯣꯏꯅ ꯍꯧꯖꯤꯛꯁꯦ ꯃꯤꯂꯤꯁꯤꯌꯥꯅꯦꯅ ꯂꯥꯎꯊꯣꯛꯄ ꯄꯥꯝꯕꯒꯤ ꯃꯑꯣꯡ ꯑꯃ ꯇꯧꯔꯛꯄꯁꯦ, ꯇ꯭ꯔꯤꯠꯃꯦꯟ ꯇꯧꯔꯛꯄꯁꯦ, ꯁꯤꯁꯤꯅ ꯁꯥꯈꯤꯅꯤ꯫ ꯏꯟꯗꯤꯌꯥꯅ ꯑꯩꯈꯣꯏꯒꯤ ꯃꯩꯇꯩꯒꯤ ꯌꯥꯑꯣꯜꯒꯤ ꯂꯥꯟꯁꯤ ꯇꯧꯔꯤꯕ ꯄꯣꯠꯁꯤ ꯂꯣꯏꯁꯤꯟꯕ ꯉꯝꯗꯗꯅ ꯆꯤꯟ ꯀꯨꯀꯤ ꯀꯣꯟꯐ꯭ꯂꯤꯛꯁꯦ ꯊꯣꯛꯍꯟꯕꯅꯤ꯫ ꯑꯗꯣ ꯍꯧꯖꯤꯛ ꯑꯗꯨꯒꯤ ꯄꯣꯠꯇꯣ ꯃꯣꯏꯅ ꯈꯜꯂꯨꯕ ꯋꯥꯈꯜꯗ ꯇꯥꯔꯛꯇ꯭ꯔꯕꯅꯤꯅ, ꯍꯧꯖꯤꯛ ꯇꯥꯔꯛꯇ꯭ꯔꯦꯕ, ꯇꯥꯔꯛꯇ꯭ꯔꯕꯅꯤꯅ ꯍꯧꯖꯤꯛꯁꯦ ꯎꯄꯥꯏ ꯂꯩꯇꯕꯅꯤꯅ KNA-Bꯗ ꯁꯞꯄꯣꯔꯠ ꯇꯧꯔꯀꯥꯟꯗ NSCN-IM ꯑꯃꯗꯤ ꯑꯁꯣꯝꯗ ꯂꯩꯔꯤꯕ ꯃꯌꯥꯝꯗꯨꯗ ꯕꯦꯁꯤꯛ ꯁꯞꯄꯣꯔꯠ ꯄꯤꯔꯀꯥꯟꯗ ꯂꯥꯟꯁꯦ ꯇꯧꯅꯍꯟꯕꯅꯤ꯫ ꯑꯗꯨꯒ ꯈꯔ ꯂꯩꯔꯀꯥꯟꯗ ꯑꯃꯨꯛ ꯑꯩ ꯉꯁꯤꯁꯨ ꯑꯗꯨꯝ ꯍꯥꯏꯖꯒꯦ, ꯏꯟꯗꯤꯌꯥꯅ ꯕꯔꯃꯥꯗ ꯅꯦꯛꯁ ꯃꯤꯇꯤꯡ ꯐꯝ ꯃꯇꯝꯗ ꯗꯔꯀꯥꯔ ꯂꯩꯔꯗꯤ ꯄꯤꯁ ꯀꯤꯄꯤꯡ ꯐꯣꯔꯁ ꯄꯤꯒꯦꯅ ꯁꯣꯏꯗꯅꯒꯤ ꯍꯥꯏꯔꯛꯑꯅꯤ꯫ ꯑꯗꯨꯅ ꯀꯕꯣꯒꯤ ꯖꯒꯥꯁꯤꯗ ꯏꯟꯗꯤꯌꯥꯅ ꯃꯁꯤꯒꯤ ꯖꯒꯥꯁꯦ ꯑꯣꯀꯨꯄꯥꯏ ꯇꯧꯕ ꯌꯥꯅꯕ, ꯗꯤꯐꯦꯟ ꯇꯧꯕ ꯌꯥꯅꯕ ꯃꯁꯤꯒꯤ ꯕꯣꯏꯂꯤꯡ ꯀꯟꯗꯤꯁꯟꯁꯦ ꯊꯝꯕꯅꯤ꯫ ꯑꯦꯛꯖꯥꯝꯄꯜ, ꯕꯂꯨꯆꯤꯁꯇꯥꯟꯗ, ꯀꯥꯁꯃꯤꯔꯗ ꯊꯝꯃꯤꯁꯤꯅꯤ꯫ ꯑꯁꯣꯝ ꯅꯥꯀꯟꯗ ꯍꯧꯖꯤꯛꯀꯤ ꯆꯥꯏꯅꯥ ꯄꯥꯀꯤꯁꯇꯥꯟ ꯀꯩꯅꯣ ꯀꯣꯔꯤꯗꯣꯔ, ꯊꯥꯎꯒꯤ ꯂꯝꯕꯤ ꯑꯃ ꯆꯠꯂꯤꯁꯦꯀꯣ, ꯃꯁꯤꯗ ꯕꯣꯏꯜ ꯇꯧꯅꯕ ꯊꯝꯕꯁꯤꯒ ꯆꯞ ꯃꯥꯟꯅꯅ ꯊꯝꯕꯅꯦꯅ ꯑꯩ ꯁꯨꯃꯥꯏꯅ ꯁꯥꯟꯇꯗ ꯂꯥꯛꯆꯒꯦ꯫ ꯑꯩꯈꯣꯏꯒꯤ ꯄꯣꯂꯤꯇꯤꯀꯦꯜ ꯑꯦꯐꯤꯂꯤꯌꯦꯁꯟꯁ ꯁꯤꯒꯤ ꯅꯠꯇꯅ ꯑꯩꯈꯣꯏꯒꯤ ꯃꯤꯖꯣ ꯄꯣꯂꯤꯇꯤꯀꯦꯜ ꯄꯥꯔꯇꯤꯁꯤꯡꯁꯤꯅ ꯑꯩꯈꯣꯏꯒꯤ ꯒ꯭ꯔꯦꯇꯔ ꯃꯤꯖꯣꯔꯥꯝ ꯖꯣ ꯌꯨꯅꯤꯐꯤꯀꯦꯁꯟꯒꯤ ꯃꯪꯂꯥꯟꯁꯤꯗꯤ ꯑꯩꯈꯣꯏ ꯆꯍꯤ ꯀꯌꯥꯒꯤ ꯃꯃꯥꯡꯗꯒꯤ ꯑꯩꯈꯣꯏ ꯃꯪꯉꯒ ꯂꯥꯛꯑꯕꯅꯤ꯫ ꯑꯩꯈꯣꯏꯒꯤ ꯕꯪꯒ꯭ꯂꯥꯗꯦꯁ, ꯃ꯭ꯌꯥꯟꯃꯥꯔ, ꯑꯁꯥꯝ, ꯇ꯭ꯔꯤꯄꯨꯔꯥ, ꯑꯗꯨꯒ ꯍꯧꯖꯤꯛ ꯃꯅꯤꯄꯨꯔ ꯑꯃꯗꯤ ꯃꯤꯖꯣꯔꯥꯝꯗ ꯂꯩꯔꯤꯕ ꯑꯩꯈꯣꯏꯒꯤ ꯃꯣꯏꯒꯤ ꯀꯝꯃ꯭ꯌꯨꯅꯤꯇꯤꯁꯤꯡꯁꯦ ꯄꯨꯟꯁꯤꯜꯂꯀꯥꯟꯗ ꯃꯈꯣꯏꯒꯤ ꯑꯣꯏꯕ ꯃꯐꯝ ꯑꯃ ꯁꯦꯝꯕꯒꯤ ꯃꯪꯂꯥꯟꯁꯤꯗꯤ ꯍꯥꯟꯅꯗꯒꯤꯁꯨ ꯍꯧꯅ ꯃꯪꯉꯒ ꯂꯥꯛꯑꯕꯅꯤ ꯍꯥꯏꯇꯥꯔꯦ꯫ ꯑꯩꯈꯣꯏꯒꯤ ꯑꯗꯨꯅ ꯃꯅꯤꯄꯨꯔꯗ ꯍꯧꯖꯤꯛ ꯂꯩꯔꯤꯕ ꯀꯣꯟꯐ꯭ꯂꯤꯛꯁꯤꯗ ꯑꯩꯈꯣꯏꯒꯤ ꯀꯣꯟꯐ꯭ꯂꯤꯛꯁꯤꯅ ꯍꯥꯏꯕ ꯇꯥꯔꯦ, ꯒ꯭ꯔꯦꯇꯔ ꯃꯤꯖꯣꯔꯥꯝ ꯄ꯭ꯔꯣꯖꯦꯛꯁꯤꯗ ꯃꯇꯦꯡ ꯄꯥꯡꯁꯤꯜꯂꯦ ꯍꯥꯏꯅ ꯂꯧꯕ ꯌꯥꯕ꯭ꯔꯣ ꯑꯣꯖꯥ? ꯀꯃꯥꯏꯅ ꯊꯝꯕꯤꯅꯤꯡꯉꯤ? ꯀꯩꯅꯣꯝ ꯊꯝꯖꯒꯦꯀꯣ꯫ ꯑꯩꯈꯣꯏꯒꯤ ꯍꯧꯖꯤꯛꯀꯤ ꯏꯟꯗꯤꯌꯥꯗ ꯇꯣꯉꯥꯟ ꯇꯣꯉꯥꯟꯕ ꯇ꯭ꯔꯥꯏꯕ ꯃꯌꯥꯝ ꯂꯩꯌꯦꯕ꯫ ꯆꯇꯤꯁꯒꯔꯗꯁꯨ ꯃꯌꯥꯝ ꯂꯩ, ꯑꯟꯙ꯭ꯔꯗ ꯂꯩꯀꯣ꯫ ꯈ꯭ꯋꯥꯏ ꯆꯥꯎꯈꯠꯇꯕ ꯇ꯭ꯔꯥꯏꯕ ꯁꯥꯎꯠ ꯏꯟꯗꯤꯌꯥ ꯂꯩ꯫ ꯆꯥꯎꯈꯠꯇꯕ ꯍꯥꯏꯕꯗꯤ ꯑꯩꯅ ꯍꯨꯟꯕꯩ ꯋꯥ ꯅꯠꯇꯕ, ꯗꯤꯕꯂꯞ ꯇꯧꯗ꯭ꯔꯤꯕ ꯇ꯭ꯔꯥꯏꯕꯁꯦ ꯁꯥꯎꯠꯇ ꯂꯩꯀꯣ꯫ ꯆꯇꯤꯁꯒꯔ ꯂꯩ, ꯎꯠꯇꯔꯥꯈꯟ ꯂꯩ, ꯏꯚꯟ ꯍꯤꯃꯥꯆꯜꯗꯁꯨ ꯂꯩ꯫ ꯑꯗꯨꯕꯨ ꯅꯣꯋꯦꯔ ꯏꯟ ꯏꯟꯗꯤꯌꯥ ꯇ꯭ꯔꯥꯏꯕ ꯑꯃꯇꯅ ꯃꯥꯒꯤ ꯁꯦꯄꯔꯦꯠ ꯂꯦꯟꯒꯤ ꯑꯥꯏꯗꯤꯌꯥꯁꯦ ꯁꯤ ꯇꯧꯗꯦꯕ꯫ ꯁꯤ ꯑꯩꯈꯣꯏ ꯅꯣꯔꯠ ꯏꯁꯇ ꯈꯛꯇꯅꯦ ꯂꯩꯔꯤꯁꯦ꯫ 1970 ꯁ꯭ꯋꯥꯏꯗ ꯕꯣꯗꯣꯅ ꯃꯥꯒꯤ ꯁꯦꯄꯔꯦꯠ ꯁ꯭ꯇꯦꯠꯀꯤ ꯗꯤꯃꯥꯟ ꯑꯃ ꯇꯧꯔꯝꯃꯦ꯫ ꯑꯗꯩ ꯑꯗꯨꯒꯤ ꯃꯃꯥꯡꯗ NSCN-IMꯒꯤ ꯂꯩꯔꯦ꯫ ꯃꯣꯏꯒꯤ ꯃꯌꯥꯝ ꯃꯃꯥꯡ ꯃꯃꯥꯡꯗꯒꯤ ꯃꯣꯏꯒꯤ ꯀꯩꯅꯣ ꯇꯧꯋꯦ, ꯄ꯭ꯂꯦꯕꯤꯁꯥꯏꯠ ꯇꯧꯕ ꯈꯣꯠꯄ ꯍꯥꯏꯅ ꯂꯩꯔꯦ꯫ ꯑꯗꯨꯗꯩ ꯃꯅꯤꯄꯨꯔ ꯀꯣꯟꯇꯦꯛꯁ ꯂꯥꯛꯑꯦ, ꯑꯗꯩ ꯃꯤꯖꯣꯔꯥꯝ ꯂꯩꯔꯦ꯫ ꯁꯤꯒꯤ ꯖꯒꯥꯁꯤꯗ ꯏꯟꯗꯤꯌꯥꯅ, ꯑꯩ ꯁꯨꯝ ꯈꯟꯕꯗ, ꯑꯩ ꯋꯥꯈꯜꯅꯤꯀꯣ, ꯃꯁꯤ ꯆꯨꯝꯃꯝꯕ ꯌꯥꯏ, ꯂꯥꯜꯂꯝꯕ ꯌꯥꯏ꯫ ꯚꯥꯔꯠ ꯁꯔꯀꯥꯔꯁꯤꯅ, ꯚꯥꯔꯠꯅ ꯑꯩꯈꯣꯏꯅ ꯑꯩꯈꯣꯏꯒꯤ ꯅꯣꯔꯠ ꯏꯁꯁꯦ ꯂꯧꯁꯤꯟꯕ ꯃꯇꯝꯗ, ꯅꯣꯔꯠ ꯏꯁꯁꯦ ꯀꯔꯤꯅꯣ, ꯀꯃꯥꯏꯅ ꯇꯧꯕꯅꯣ ꯌꯥꯝ ꯀ꯭ꯂꯤꯌꯥꯔꯂꯤ ꯂꯧꯁꯤꯟꯗꯕꯤꯗ, ꯂꯝꯁꯦ ꯂꯧꯁꯤꯟꯈ꯭ꯔꯒ, "ꯌꯥꯔꯦ, ꯅꯣꯏ ꯂꯣꯏꯅꯃꯛ ꯚꯥꯔꯠꯇ ꯂꯩꯔꯕꯅꯦ, ꯑꯗꯨꯅ ꯅꯣꯏ ꯑꯩꯈꯣꯏ ꯀꯣꯟꯁꯇꯤꯇ꯭ꯌꯨꯁꯟꯁꯦ ꯐꯣꯂꯣ ꯇꯧ" ꯍꯥꯏꯅ ꯍꯥꯏꯈ꯭ꯔꯕ ꯃꯇꯨꯡꯗ, ꯄꯣꯂꯤꯇꯤꯀꯦꯂꯤ ꯑꯩꯈꯣꯏꯅ, ꯄꯣꯂꯤꯇꯤꯀꯦꯜ ꯑꯦꯁꯇꯥꯕ꯭ꯂꯤꯁꯃꯦꯟꯁꯤꯅ ꯉꯁꯥꯏꯒꯤ ꯚꯥꯔꯠꯀꯤ ꯀꯣꯟꯁꯇꯤꯇ꯭ꯌꯨꯁꯟꯁꯤꯒꯤ ꯃꯅꯨꯡꯗ ꯏꯂꯦꯛꯁꯟ ꯂꯦꯞꯄꯛꯄ ꯃꯇꯝꯗ, ꯀꯣꯟꯁꯇꯤꯇ꯭ꯌꯨꯁꯟꯁꯦ ꯑꯦꯛꯁꯄ꯭ꯂꯣꯔ ꯇꯧꯀꯥꯟꯗꯀꯣ, ꯑꯩꯈꯣꯏꯒꯤ ꯃꯤꯁꯤꯡꯗ ꯑꯦꯛꯁꯄ꯭ꯂꯣꯔ ꯇꯧꯀꯥꯟꯗ, ꯉꯁꯥꯏꯒꯤ ꯑꯥꯔꯇꯤꯀꯜ ꯃꯌꯥꯝ ꯌꯥꯎꯕꯁꯤꯗ ꯃꯁꯤꯗꯤ ꯁꯤ ꯇꯧ ꯌꯥꯅꯤꯅ, ꯁꯤ ꯇꯧꯕ ꯌꯥꯅꯤꯅ, ꯁꯨꯃꯥꯏꯅ ꯍꯥꯏꯕ ꯌꯥꯏꯅ, ꯑꯗꯩ ꯁꯝꯅ ꯍꯥꯏꯔꯕꯗ ST ꯗꯤꯃꯥꯟ ꯇꯧꯕ ꯌꯥꯅꯤꯅ, ꯁꯦꯄꯔꯦꯠ ꯁ꯭ꯇꯦꯠꯀꯤ ꯗꯤꯃꯥꯟꯗ ꯑꯥꯔꯇꯤꯀꯜ 3ꯅ ꯑꯗꯨ ꯍꯥꯏ, ꯑꯥꯔꯇꯤꯀꯜ ꯑꯗꯥꯅ, ꯏꯟꯇꯔꯄ꯭ꯔꯤꯇꯦꯁꯟꯁꯦ ꯇꯣꯉꯥꯟ ꯇꯣꯉꯥꯟꯅ ꯂꯣꯏ ꯇꯧꯔꯀꯥꯟꯗ ꯁꯤꯒꯤ ꯄ꯭ꯔꯣꯕ꯭ꯂꯦꯝꯁꯦ ꯌꯥꯝ ꯆꯥꯎꯅ ꯊꯣꯛꯄꯁꯦ ꯁꯤꯅ ꯃꯔꯝ ꯑꯣꯏꯗꯣꯏꯅꯦꯅ ꯑꯩꯗꯤ, ꯑꯩꯒꯤ ꯃꯣꯠꯇꯩꯗꯤ ꯁꯨꯃꯥꯏꯅ ꯊꯝꯅꯤꯡꯉꯦꯕ꯫ ꯑꯗꯣ ꯍꯧꯖꯤꯛꯀꯤ ꯃꯤꯖꯣꯔꯥꯝꯒꯤ ꯀꯣꯟꯇꯦꯛꯁꯇ ꯅꯠꯇ꯭ꯔꯒ ꯉꯁꯥꯏꯒꯤ ꯀꯨꯀꯤꯒꯤ ꯀꯣꯟꯇꯦꯛꯁꯇ ꯆꯤꯟ ꯀꯨꯀꯤ, ꯑꯗꯩ ꯍꯥꯏꯔꯝꯃꯗꯤ ꯆꯤꯟ ꯀꯨꯀꯤ ꯃꯥꯔ, ꯆꯤꯟ ꯀꯨꯀꯤ ꯃꯤꯖꯣ ꯀꯥꯏꯅ ꯍꯥꯏꯒꯠꯂꯛꯄꯁꯦ, ꯃꯁꯤꯒꯤ ꯄꯣꯠꯁꯦ ꯉꯁꯥꯏꯒꯤ ꯁꯦꯄꯔꯦꯠ ꯁ꯭ꯇꯦꯠ ꯅꯠꯇ꯭ꯔꯒ ꯁꯦꯄꯔꯦꯠ ꯀꯟꯇ꯭ꯔꯤꯒꯤ ꯗꯤꯃꯥꯟ ꯇꯧꯔꯛꯄ ꯍꯥꯏꯕꯁꯦ ꯆꯥꯎꯈꯠꯂꯛꯄ ꯃꯇꯝꯗꯗꯤ ꯇꯧꯔꯛꯄ ꯌꯥꯏ꯫ ꯑꯗꯨꯕꯨ ꯉꯁꯥꯏꯒꯤ ꯐꯦꯗꯔꯦꯜ ꯁ꯭ꯇ꯭ꯔꯛꯆꯔ ꯑꯃꯗ, ꯁꯦ ꯐꯣꯔ ꯑꯦꯛꯖꯥꯝꯄꯜ, ꯌꯥꯝ ꯆꯥꯎꯕ ꯀꯟꯇ꯭ꯔꯤ, ꯄꯩꯁꯥ ꯄꯥꯏꯔꯕ ꯀꯟꯇ꯭ꯔꯤꯗ ꯌꯦꯡꯀꯥꯟꯗ ꯉꯁꯥꯏꯒꯤ ꯌꯨꯔꯣꯄꯤꯌꯟ ꯌꯨꯅꯤꯌꯟꯁꯤꯗꯒꯤ ꯉꯁꯥꯏꯒꯤ UKꯁꯦ ꯍꯟꯗꯣꯛꯅꯕ ꯍꯣꯠꯅꯕꯗ ꯏꯂꯦꯛꯁꯟ ꯇꯧꯔꯤꯅꯦꯕ, ꯍꯟꯗꯣꯛꯀꯦ ꯍꯥꯏꯔꯗꯤ ꯌꯥꯏꯌꯦꯅ, ꯋꯥꯔꯤꯕꯣꯕꯀꯣ꯫ ꯑꯗꯒꯤ ꯌꯨꯔꯣꯄꯤꯌꯟ ꯌꯨꯅꯤꯌꯟꯗ ꯌꯥꯎꯒꯦ ꯅꯠꯇ꯭ꯔꯒ ꯀꯩꯅꯣꯗ, ꯑꯩꯈꯣꯏꯒꯤ ꯀꯩꯅꯣꯗ, ꯅꯥꯇꯣꯗ ꯌꯥꯎꯒꯦꯅ ꯌꯨꯀ꯭ꯔꯦꯟꯁꯦ ꯅꯦꯇꯣꯗ ꯌꯥꯎꯈ꯭ꯔꯅꯦꯅ ꯄꯥꯈꯠꯇꯅ ꯔꯁꯤꯌꯥꯅ ꯌꯨꯀ꯭ꯔꯦꯟ ꯃꯊꯛꯇ ꯂꯥꯟ ꯇꯧꯔꯤꯅꯦꯕ꯫ ꯁꯤꯅ, ꯃꯁꯤꯒꯤꯁꯤ ꯀꯩꯅꯣ ꯍꯥꯏꯀꯥꯟꯗ, ꯄꯣꯂꯤꯇꯤꯀꯦꯜ ꯑꯦꯟ ꯏꯀꯣꯅꯣꯃꯤꯒꯤ ꯀꯣꯟꯇꯦꯛꯁꯇ ꯌꯦꯡꯉꯀꯥꯟꯗꯗꯤ ꯉꯁꯥꯏꯒꯤ ꯑꯦꯅꯤ ꯐꯨꯔꯨꯞ ꯑꯃ, ꯃꯥꯟꯅꯕ ꯂꯣꯟ ꯂꯣꯟꯕ, ꯀꯨꯆꯨ ꯃꯥꯟꯅꯕ ꯄꯨꯟꯁꯤꯟꯈꯤꯕ ꯍꯥꯏꯁꯤ ꯌꯥꯝ ꯐꯕ ꯄꯣꯠꯅꯦꯕ꯫ ꯑꯗꯨꯕꯨ ꯑꯩꯈꯣꯏꯅ ꯈꯔ ꯀꯨꯞꯅ ꯆꯪꯁꯤꯜꯂꯒ ꯑꯃꯨꯛ ꯌꯦꯡꯗꯣꯏꯁꯤ ꯀꯩꯅꯣ ꯀꯥꯟꯗ, ꯋꯦꯗꯔ ꯗ ꯏꯟꯗꯤꯌꯟ ꯀꯣꯟꯁꯇꯤꯇ꯭ꯌꯨꯁꯟꯁꯤꯅ ꯑꯩꯈꯣꯏ ꯃꯅꯤꯄꯨꯔ, ꯏꯟꯗꯤꯌꯥꯗ ꯂꯩꯔꯤꯕ ꯗꯤꯐ꯭ꯔꯦꯟ ꯗꯤꯐ꯭ꯔꯦꯟ ꯇ꯭ꯔꯥꯏꯕꯁꯤꯡꯁꯦ ꯀꯣꯟꯁꯇꯤꯇ꯭ꯌꯨꯁꯟꯗ ꯗꯤꯚꯥꯏꯠ ꯑꯦꯟ ꯁꯕꯗꯤꯚꯥꯏꯠ ꯇꯧꯕ꯭ꯔꯥ, ꯅꯠꯇ꯭ꯔꯒ ꯀꯣꯟꯁꯇꯤꯇ꯭ꯌꯨꯁꯟꯁꯤꯒꯤ ꯕꯥꯎꯟꯗꯔꯤ ꯃꯅꯨꯡꯗ ꯄꯨꯟꯁꯤꯜꯍꯟꯕꯅ ꯍꯦꯟꯅ ꯄꯥꯡꯒꯜ ꯊꯣꯛꯏꯕ꯭ꯔꯥ, ꯗꯤꯚꯥꯏꯠ ꯑꯦꯟ ꯁꯕꯗꯤꯚꯥꯏꯠ ꯇꯧꯔꯛꯄꯁꯤꯅ ꯍꯦꯟꯅ ꯄꯥꯡꯒꯜ ꯊꯣꯛꯏꯕ꯭ꯔꯥ ꯍꯥꯏꯁꯦ, ꯃꯁꯤ ꯑꯦꯁꯦꯝꯕ꯭ꯂꯤꯒꯤ ꯐ꯭ꯂꯣꯔꯗ, ꯑꯗꯨꯗꯒꯤ ꯏꯟꯗꯤꯌꯥꯒꯤ ꯀꯣꯟꯁꯇꯤꯇ꯭ꯌꯨꯁꯟꯁꯦ ꯅꯩꯅꯕ ꯃꯇꯝꯗ ꯃꯁꯤ ꯈꯔ ꯑꯦꯃꯦꯟꯃꯦꯟ ꯗꯔꯀꯥꯔ ꯑꯣꯏꯕ꯭ꯔꯥ ꯑꯣꯏꯗꯕ꯭ꯔꯥ, ꯇ꯭ꯔꯥꯏꯕꯦꯜꯒꯤ ꯀꯣꯟꯇꯦꯛꯁꯇ ꯀꯔꯤ ꯇꯧꯔꯤ, ꯅꯣꯔꯠ ꯏꯁꯇ ꯀꯃꯥꯏꯅ ꯂꯩꯔꯤ, ꯅꯣꯔꯠ ꯏꯁꯀꯤ ꯑꯣꯏꯕ ꯇꯣꯉꯥꯟꯕ ꯄꯣꯂꯤꯁꯤ ꯄ꯭ꯔꯣꯒ꯭ꯔꯥꯝ ꯑꯥꯔꯇꯤꯀꯜ ꯆꯪꯕ ꯗꯔꯀꯥꯔ ꯑꯣꯏꯕ꯭ꯔꯥ, ꯁꯤ ꯃꯌꯥꯝꯁꯤ ꯌꯦꯡꯕ ꯑꯃ ꯆꯪꯉꯦꯕ꯫ ꯁꯤ ꯏꯟꯗꯤꯌꯥ ꯃꯅꯨꯡꯗ ꯐꯦꯗꯔꯦꯜ ꯁ꯭ꯇ꯭ꯔꯛꯆꯔꯗ ꯇꯣꯉꯥꯟ ꯇꯣꯉꯥꯟꯕ, ꯃꯅꯤꯄꯨꯔꯁꯦ ꯃꯆꯦꯠ 36 ꯊꯣꯛꯈ꯭ꯔꯁꯨ ꯏꯟꯗꯤꯌꯥꯒꯤꯗꯤ ꯀꯩꯝ ꯀꯥꯏꯔꯣꯏꯕ꯫ ꯑꯗꯣ ꯃꯁꯦ ꯁꯤꯒꯨꯝꯕ ꯗꯤꯃꯥꯟ ꯂꯥꯛꯄ ꯃꯇꯝꯗ ꯑꯩꯈꯣꯏ ꯁꯤ ꯅꯤꯡꯁꯤꯡꯒꯗꯕꯁꯦ, ꯃꯅꯤꯄꯨꯔ ꯍꯥꯏꯔꯤꯕ ꯂꯝꯁꯦ, ꯅꯥꯒꯥꯂꯦꯟ, ꯃꯅꯤꯄꯨꯔ ꯁ꯭ꯋꯥꯏꯁꯦ ꯏꯟꯗꯤꯌꯥꯒꯤ ꯃꯦꯟ ꯁ꯭ꯇ꯭ꯔꯤꯝ ꯏꯟꯗꯤꯄꯦꯟꯗꯦꯟ, ꯋꯥꯔ ꯑꯣꯐ ꯏꯟꯗꯤꯄꯦꯟꯗꯦꯟꯗ ꯑꯩꯈꯣꯏꯁꯦ ꯌꯥꯎꯈꯤꯗꯕ ꯁ꯭ꯇꯦꯠ ꯉꯥꯛꯇꯅꯦꯕ, ꯏꯟꯗꯤꯄꯦꯟꯗꯦꯟ ꯁ꯭ꯇꯦꯠꯅꯦꯕ ꯑꯩꯈꯣꯏꯁꯦ꯫ ꯑꯗꯣ ꯑꯩꯈꯣꯏ ꯃꯣꯏ ꯋꯥꯔ ꯑꯣꯐ ꯏꯟꯗꯤꯄꯦꯟꯗꯦꯟꯁꯇ ꯑꯩꯈꯣꯏꯒꯤ ꯇꯣꯉꯥꯟꯅ ꯑꯩꯈꯣꯏꯒꯤ ꯃꯇꯝꯗ ꯅꯤꯡꯊꯧ ꯄꯥꯟꯖꯕ, ꯑꯩꯈꯣꯏ ꯏꯟꯗꯤꯌꯥꯗ ꯇꯤꯟꯗ꯭ꯔꯤꯉꯩ ꯃꯇꯝ ꯍꯥꯏꯇꯥꯔꯦꯀꯣ, ꯋꯥꯔ ꯑꯣꯐ ꯏꯟꯗꯤꯄꯦꯟꯗꯦꯟꯁꯇ ꯌꯥꯎꯈꯤꯕꯅꯤꯅ ꯑꯩꯈꯣꯏꯒꯤ ꯍꯤꯁꯇ꯭ꯔꯤꯁꯦ, ꯀꯩ ꯍꯥꯏꯅꯤꯀꯣ, ꯃꯨꯠꯊꯠꯂꯒ ꯏꯟꯗꯤꯌꯅꯥꯏꯁ ꯇꯧꯅꯕ ꯍꯣꯠꯅꯕꯗ, ꯑꯩꯅ ꯍꯥꯏꯁꯦ ꯏꯟꯗꯤꯌꯅꯥꯏꯁ ꯍꯥꯏꯗꯤ ꯃꯣꯏꯅ ꯑꯩꯈꯣꯏꯕꯨ ꯃꯨꯠꯂꯦ ꯍꯥꯠꯂꯦ ꯍꯥꯏꯕ ꯋꯥ ꯅꯠꯇꯦꯀꯣ, ꯑꯩꯈꯣꯏꯒꯤ ꯀꯜꯆꯔ ꯑꯦꯟ ꯍꯤꯁꯇ꯭ꯔꯤꯁꯦ ꯃꯨꯠꯊꯠꯅꯕ ꯍꯣꯠꯅꯕꯗ ꯁꯤꯒꯨꯝꯕ ꯕꯣꯏꯂꯤꯡ ꯐ꯭ꯌꯨꯆꯔꯗ ꯊꯝꯕ ꯇꯥꯔꯒꯗꯤ ꯚꯥꯔꯠꯀꯤ ꯄꯣꯂꯤꯇꯤꯀꯦꯜ ꯑꯥꯏꯗꯤꯌꯣꯂꯣꯖꯤꯁꯤꯗ ꯆꯪꯉꯀꯥꯟꯗ ꯑꯩꯈꯣꯏꯅ ꯏꯟꯗꯤꯌꯥꯅ ꯔꯨꯜ ꯇꯧꯔꯛꯄꯗ ꯍꯦꯟꯅ ꯂꯥꯏꯕ ꯃꯑꯣꯡꯗ ꯂꯥꯛꯑꯦꯕ꯫ ꯃꯔꯝꯗꯤ ꯃꯁꯤ ꯑꯩꯈꯣꯏ ꯁꯤꯗꯩ ꯆꯠꯊꯔꯛꯏꯕ ꯇ꯭ꯔꯥꯏꯄꯥꯔꯇꯥꯏꯠ ꯇꯣꯛ ꯁꯤ, ꯃꯁꯤ ꯁꯥꯈꯤꯅꯤ, ꯐꯦꯗꯔꯦꯜ ꯁ꯭ꯇ꯭ꯔꯛꯆꯔ ꯊꯨꯒꯥꯏꯔꯤꯅꯦꯁꯦ꯫ ꯑꯗꯩ ꯇ꯭ꯔꯥꯏꯄꯥꯔꯇꯥꯏꯠ ꯇꯣꯛ ꯍꯥꯏꯁꯤ ꯂꯩꯔꯣꯏꯗꯕꯅꯤ꯫ ꯃꯥꯒꯤ ꯃꯥꯒꯤ MLA, ꯖꯒꯥꯗꯨꯒꯤ MLAꯒ ꯑꯩꯈꯣꯏ ꯀꯦꯕꯤꯅꯦꯠꯀ ꯑꯩꯈꯣꯏ ꯆꯤꯐ ꯃꯤꯅꯤꯁꯇꯔꯒ ꯍꯣꯝ ꯁꯦꯀ꯭ꯔꯦꯇꯔꯤꯒ ꯐꯝꯒꯗꯕ ꯄꯣꯠꯅꯤ꯫ ꯃꯄꯥꯟꯗꯒꯤ ꯏꯟꯇꯔꯚꯦꯟꯁꯟ ꯂꯥꯛꯏꯅꯤ꯫ ꯃꯁꯤ ꯑꯩꯈꯣꯏꯒꯤ ꯐꯦꯗꯔꯦꯜ ꯁ꯭ꯇ꯭ꯔꯛꯆꯔꯁꯦ ꯀꯥꯏꯍꯜꯂꯤꯅꯦꯕꯀꯣ꯫ ꯑꯗꯩ ꯑꯩꯈꯣꯏꯒꯤ CSOꯁꯤꯡꯒ ꯒꯣꯔꯃꯦꯟꯒ ꯇꯨꯅꯔꯒ ꯒꯚꯔꯟꯃꯦꯟ ꯑꯣꯐ ꯏꯟꯗꯤꯌꯥꯒ ꯅꯦꯒꯣꯁꯤꯌꯦꯠ ꯇꯧꯒꯗꯕꯗꯣ ꯑꯩꯈꯣꯏ ꯒꯚꯔꯟꯃꯦꯟꯒ CSOꯒ ꯑꯦꯒꯦꯟꯁ ꯇꯥꯍꯜꯂꯤꯅꯤ꯫ ꯑꯗꯩ ꯄꯕ꯭ꯂꯤꯛꯀꯤ ꯃꯔꯛꯇ ꯗꯤꯚꯥꯏꯠ ꯑꯣꯏꯍꯜꯂꯛꯏꯅꯤ꯫ Then ꯍꯧꯖꯤꯛ ꯄ꯭ꯔꯣꯛꯁꯤ ꯋꯥꯔꯁꯤ ꯇꯧꯔꯛꯄ ꯃꯇꯝꯗ ꯆꯤꯡ ꯀꯨꯀꯤꯒꯤ ꯇꯧꯔꯤꯕ ꯂꯥꯟꯁꯤ ꯚꯦꯂꯤꯗ ꯂꯩꯔꯝꯕ ꯌꯥꯋꯜꯒꯤ ꯏꯆꯤꯟ ꯏꯅꯥꯎꯁꯤꯡꯁꯦ ꯏꯟꯗꯤꯌꯥꯅ ꯊꯣꯛꯂꯛꯀꯅꯦꯅ ꯈꯜꯂꯝꯕꯗꯣ ꯊꯣꯛꯂꯛꯇꯕꯤꯗ ꯑꯩꯈꯣꯏꯒꯤ ꯀꯣꯃꯟ ꯑꯣꯏꯕ ꯏꯆꯤꯟ ꯏꯅꯥꯎ ꯃꯌꯥꯝ ꯑꯃ, ꯂꯥꯏꯅꯤꯡ ꯂꯥꯏꯁꯣꯟꯗ ꯆꯠꯆꯔꯝꯕ ꯃꯌꯥꯝ ꯑꯃ, ꯌꯨꯝꯒꯤ ꯊꯕꯛ ꯇꯧꯖꯕ ꯃꯌꯥꯝ ꯈꯨꯠꯂꯥꯏ ꯄꯥꯏꯍꯜꯂꯒ ꯍꯧꯖꯤꯛ ꯈꯨꯟ ꯉꯥꯛꯄꯅꯦꯅ ꯊꯝꯃꯤꯕꯅꯤ꯫ ꯑꯗꯣ ꯑꯁꯤꯒꯤ ꯃꯊꯛꯇ ꯁꯤ ꯇꯧꯔꯀꯥꯟꯗ ꯁ꯭ꯋꯥꯏꯒꯤꯗ ꯉꯝꯗ꯭ꯔꯕꯅꯤꯅ ꯑꯃꯨꯛ KNA-B ꯁꯤꯖꯤꯟꯅꯔꯒ ꯑꯃꯨꯛ ꯑꯩꯈꯣꯏꯒꯤ ꯑꯁꯣꯝ ꯅꯥꯀꯟꯗ ꯂꯩꯕ ꯌꯥꯋꯜꯒꯤ ꯏꯆꯤꯟ ꯏꯅꯥꯎꯁꯤꯡꯗꯨꯒꯤ ꯃꯊꯛꯇ ꯑꯦꯇꯦꯛ ꯆꯠꯊꯍꯜꯂꯤꯅꯤ꯫ ꯚꯥꯔꯠ ꯁꯔꯀꯥꯔꯅ ꯑꯃꯨꯛ ꯐꯣꯔꯁ ꯇꯧꯔꯛꯏꯅꯤ꯫ ꯈꯔ ꯂꯩꯔꯀꯥꯟꯗ ꯑꯃꯨꯛ ꯉꯁꯥꯏꯒꯤ ꯀꯩꯅꯣꯁꯦ ꯈꯤꯇꯪꯒ ꯁꯤꯗꯩ ꯆꯠꯊꯔꯛꯑꯗꯤ, ꯑꯅꯗꯔ 1-2 ꯌꯔ ꯆꯠꯊꯔꯒ ꯕꯔꯃꯥꯁꯦ ꯌꯥꯝ ꯊꯤꯅ ꯑꯩꯈꯣꯏ ꯁꯤ ꯕꯣꯔꯗꯔꯁꯦ ꯌꯥꯝ ꯕꯣꯏꯜ ꯇꯧꯔꯛ ꯇꯥꯔꯗꯤ ꯏꯟꯗꯤꯌꯥꯅ ꯄꯤꯁ ꯀꯤꯄꯤꯡ ꯐꯣꯔꯁ ꯊꯥꯒꯦ ꯍꯥꯏꯔꯛꯑꯣꯏ ꯍꯥꯏꯅꯤꯡꯉꯥꯏ ꯂꯩꯇꯦꯕ꯫ ꯃꯔꯝꯗꯤ ꯁ꯭ꯔꯤ ꯂꯪꯀꯥꯗ ꯃꯣꯏ ꯄꯤꯁ ꯀꯤꯄꯤꯡ ꯐꯣꯔꯁ ꯊꯥꯏ, ꯕꯪꯒ꯭ꯂꯥꯗꯦꯁꯇ ꯊꯥꯏ, ꯕꯔꯃꯥꯗ ꯀꯩꯗꯧꯕꯩ ꯊꯥꯔꯣꯏꯗꯣꯏꯅꯣ? ꯍꯥꯏꯗꯤ ꯑꯦꯡꯒꯜ ꯑꯃꯅꯦꯕ ꯑꯩ ꯍꯥꯏꯖꯩꯁꯦꯀꯣ꯫ ꯑꯗꯨꯅ ꯉꯁꯥꯏꯒꯤ ꯁꯦꯄꯔꯦꯠ ꯁ꯭ꯇꯦꯠꯀꯤ ꯗꯤꯃꯥꯟꯁꯦ ꯏꯟꯗꯤꯌꯥ ꯒꯣꯔꯃꯦꯟꯅ ꯋꯤꯂꯤꯡꯂꯤ ꯇꯧꯍꯜꯂꯦ ꯍꯥꯏꯕꯁꯦ ꯁꯤ ꯑꯩꯈꯣꯏꯅ ꯌꯥꯖꯒꯗꯕꯅꯦ꯫ ꯋꯤꯂꯤꯡꯂꯤ ꯇꯧꯍꯜꯂꯤꯅꯦ꯫ ꯁꯦ ꯑꯩꯈꯣꯏ ꯃꯅꯤꯄꯨꯔꯗ ꯂꯩꯔꯤꯕ ꯃꯩꯇꯩ ꯃꯌꯥꯝꯁꯤꯒ ꯑꯁꯥꯝꯗ ꯂꯩꯔꯤꯕ ꯃꯩꯇꯩ ꯃꯌꯥꯝꯁꯤꯒ ꯑꯩꯈꯣꯏ ꯂꯣꯏ ꯄꯨꯟꯁꯤꯜꯂꯒ ꯇꯦꯔꯤꯇꯣꯔꯤꯌꯦꯜ ꯑꯣꯇꯣꯅꯣꯃꯤ ꯑꯃ ꯂꯧꯒꯦ ꯍꯥꯏꯔꯗꯤ ꯏꯟꯗꯤꯌꯥꯁꯦ ꯑꯣꯀꯦ, ꯋꯥꯔꯤ ꯁꯥꯁꯦ ꯍꯦꯛꯇ ꯍꯥꯏꯖꯤꯜꯂꯛꯇꯣꯏꯖꯥꯠꯅꯤ꯫ ꯃꯔꯝꯗꯤ ꯅꯥꯒꯥꯂꯦꯟꯒꯤ ꯁꯥꯁꯦ ꯍꯥꯏꯕꯗ ꯃꯣꯏ ꯌꯥꯔꯤ, ꯃꯤꯖꯣꯔꯥꯝꯒꯤ ꯁꯥꯏ, ꯃꯤꯖꯣ ꯑꯦꯀꯣꯔꯗ ꯇꯧꯏ, ꯕꯣꯔꯣꯒꯤ 19 ꯀꯌꯥꯗꯅꯣꯃ ꯃꯣꯏꯒꯤ ꯕꯣꯔꯣ ꯁ꯭ꯇꯨꯗꯦꯟ ꯌꯨꯅꯤꯌꯟꯅ ꯇꯧꯕꯗꯣ ꯃꯣꯏ ꯇꯦꯔꯤꯇꯣꯔꯤꯌꯦꯜ ꯀꯥꯎꯟꯁꯤꯜ ꯄꯤꯔꯒ ꯊꯝꯈ꯭ꯔꯦ꯫ ꯍꯧꯖꯤꯛ ꯑꯃꯨꯛ ꯁ꯭ꯇꯦꯠꯀꯤ ꯗꯤꯃꯥꯟ ꯈꯔ ꯈꯔ ꯂꯥꯛꯄ ꯍꯧꯔꯦ꯫ ꯑꯃꯨꯛ ꯍꯦꯟꯒꯠꯂꯛꯑꯦꯕ ꯁ꯭ꯇꯦꯠꯀꯤ ꯗꯤꯃꯥꯟꯁꯦ꯫ ꯑꯗꯨꯅ ꯏꯟꯗꯤꯌꯥ ꯒꯣꯔꯃꯦꯟꯁꯤ ꯅꯣꯔꯠ ꯏꯁꯁꯦ, ꯏꯟꯗꯤꯌꯥꯒꯤ ꯄꯣꯂꯤꯇꯤꯁꯤꯌꯟꯁꯤꯡꯁꯦ ꯅꯣꯔꯠ ꯏꯁ ꯔꯤꯖꯟꯁꯦ ꯀꯔꯤꯅꯣ, ꯀꯃꯥꯏꯅ ꯇꯧꯕꯅꯣ, ꯁ꯭ꯇꯗꯤ ꯁꯨꯡꯇꯧ ꯇꯧꯗꯕꯤꯗ ꯉꯁꯥꯏ ꯅꯣꯔꯠ ꯏꯁꯁꯦ ꯃꯣꯏꯅ ꯔꯨꯜ ꯇꯧꯅꯕ, ꯅꯣꯔꯠ ꯏꯁꯇ ꯆꯦꯡ ꯈꯔ ꯄꯤꯕ, ꯍꯋꯥꯏ ꯈꯔ ꯄꯤꯕ, ꯃꯩ ꯈꯔ ꯊꯥꯟꯕ, ꯑꯗꯨꯒ ꯏꯟꯇꯔꯅꯦꯁꯅꯦꯜ ꯂꯦꯚꯦꯜꯗ ꯑꯩꯈꯣꯏꯒꯤ ꯗꯤꯕꯂꯞꯃꯦꯟꯁꯦ ꯗꯦꯜꯂꯤꯒ ꯑꯩꯈꯣꯏꯒ ꯃꯥꯟꯅꯅ ꯆꯠꯍꯟꯒꯅꯤꯗꯤ ꯍꯥꯏꯕ, ꯑꯗꯨꯒ ꯕꯣꯏꯂꯤꯡꯗꯤ ꯁꯨꯝ ꯊꯝꯕ꯫ ꯐꯣꯔ ꯑꯦꯛꯖꯥꯝꯄꯜ, ꯑꯩꯈꯣꯏ ꯉꯔꯥꯡ ꯅꯍꯥꯟ ꯔꯦꯜꯋꯦ ꯃꯤꯅꯤꯁꯇꯔ ꯀꯩꯅꯣ ꯂꯥꯛꯑꯝꯕꯁꯦ, ꯑꯁꯥꯝꯗ ꯇ꯭ꯔꯦꯟ ꯑꯍꯨꯝ ꯐ꯭ꯂꯦꯛ ꯑꯣꯐ ꯇꯧꯕ ꯀꯥꯟꯗ ꯃꯥꯅ ꯍꯥꯏꯔꯤꯁꯦ, ꯒꯦꯠꯋꯦ ꯑꯣꯐ the ꯏꯁꯅꯤ, ꯀꯩꯅꯣ, ꯁꯥꯎꯠ ꯏꯁ ꯑꯦꯁꯤꯌꯥꯅꯤ, ꯅꯣꯔꯠ ꯏꯁꯁꯦ꯫ ꯑꯗꯣ ꯃꯔꯨꯑꯣꯏꯅ ꯑꯁꯥꯝ, ꯃꯅꯤꯄꯨꯔ ꯁ꯭ꯋꯥꯏꯁꯤꯅ ꯂꯧꯒꯗꯕ ꯔꯣꯜꯁꯦ ꯑꯗꯨꯗꯣ ꯍꯥꯏꯖꯕ ꯋꯥꯅꯦꯕ꯫ ꯒꯦꯠꯋꯦꯅꯤ ꯍꯥꯏꯕ ꯋꯥꯅꯤ, ꯀꯥꯂꯥꯗꯥꯟ ꯄ꯭ꯔꯣꯖꯦꯛ ꯂꯣꯝꯗ ꯂꯣꯏꯅꯃꯛ ꯏꯟꯚꯦꯁ ꯇꯧꯏ꯫ ꯀꯣꯜꯀꯇꯥꯗ ꯑꯗꯥꯅꯤꯗ ꯑꯩꯈꯣꯏ ꯁꯤꯗ ꯂꯩꯕ ꯄꯣꯔꯠꯇꯒꯤ ꯍꯦꯟꯅ ꯆꯥꯎꯕ ꯄꯣꯔꯠ ꯃꯌꯥꯝ ꯑꯃ ꯄꯤ꯫ ꯑꯗꯣ ꯑꯩꯈꯣꯏ ꯁꯤꯗ ꯂꯩꯔꯛꯏꯕ ꯀꯩꯅꯣꯁꯦ, ꯏꯟꯇꯤꯒ꯭ꯔꯦꯇꯦꯠ ꯆꯦꯛ ꯄꯣꯁ ꯑꯗꯒꯤ ꯀꯁꯇꯝ ꯖꯒꯥ ꯂꯩꯔꯤ ꯃꯌꯥꯝꯁꯦ, ꯑꯦꯛ ꯏꯁꯀꯤ ꯑꯣꯐꯤꯁ ꯑꯃꯐꯥꯎ ꯃꯅꯤꯄꯨꯔꯗ ꯂꯩꯇꯦ꯫ ꯁꯤ ꯃꯌꯥꯝꯁꯤꯅ ꯁꯥꯈꯤꯅꯦꯕ꯫ ꯑꯩꯈꯣꯏ ꯃꯊꯛꯇ ꯗꯤꯚꯤꯁꯤꯞ ꯑꯣꯏꯕ ꯑꯥꯏꯗꯤꯌꯥꯁꯤ ꯍꯦꯟꯅ ꯍꯦꯟꯒꯠꯍꯜꯂꯀꯥꯟꯗ ꯑꯦꯟꯇꯤ ꯏꯟꯗꯤꯌꯥ ꯁꯦꯟꯇꯤꯃꯦꯟꯁꯦ ꯋꯥꯡꯍꯜꯂꯒ, ꯏꯟꯗꯤꯌꯥꯗ ꯄꯨꯟꯅꯕ ꯅꯠꯇꯕꯀꯣ, ꯑꯦꯟꯇꯤ ꯏꯟꯗꯤꯌꯥ ꯁꯦꯟꯇꯤꯃꯦꯟꯁꯦ ꯋꯥꯡꯍꯜꯂꯀꯥꯟꯗ ꯄꯣꯂꯤꯇꯤꯀꯦꯜ ꯑꯦꯁꯇꯥꯕ꯭ꯂꯤꯁꯃꯦꯟꯁꯤꯡꯁꯦ ꯃꯣꯏꯒꯤ ꯁꯥꯏꯠꯇ ꯂꯣꯏꯅ ꯊꯝꯃꯒ ꯄ꯭ꯔꯣꯛꯁꯤ ꯋꯥꯔ ꯑꯃ ꯆꯠꯊꯔꯀꯥꯟꯗ ꯑꯩꯈꯣꯏꯒꯤ ꯍꯤꯁꯇ꯭ꯔꯤ ꯑꯦꯟ ꯀꯜꯆꯔꯁꯦ ꯑꯩꯈꯣꯏ ꯃꯁꯦꯟ ꯁꯨꯃꯥꯏꯅ ꯆꯔꯛ ꯆꯍꯤꯡ ꯊꯥꯅꯔꯤꯉꯩꯗ ꯑꯗꯣꯝꯗ ꯌꯦꯡꯕ ꯉꯝꯗꯅꯕ ꯇꯧꯔꯒ ꯆꯦꯡ ꯈꯔ ꯌꯦꯜꯂꯒ ꯏꯟꯖꯥꯡ ꯈꯔ ꯌꯦꯜꯂꯀꯥꯟꯗ ꯃꯗꯨꯗ ꯉꯁꯥꯏꯒꯤ ꯃꯣꯏꯒꯤ ꯑꯦꯖꯦꯟꯗꯥꯗꯣ ꯆꯠꯊꯔꯒ ꯉꯁꯥꯏꯒꯤ ꯍꯧꯖꯤꯛꯇꯤ ꯌꯦꯡꯉꯨꯅꯦ, ꯀꯩꯅꯣꯗ ꯅꯥꯒꯥꯂꯦꯟꯒꯤ ꯑꯃ, ꯅꯥꯒꯥꯁꯤꯡꯒꯤ ꯑꯃ ꯂꯩꯔꯦ ꯃꯁꯥꯒꯤ, ꯍꯧꯖꯤꯛ ꯆꯤꯟ ꯀꯨꯀꯤꯒꯤ ꯂꯩꯔꯦ, ꯃꯩꯇꯩꯒꯤꯗꯤ ꯃꯁꯥꯒꯤ ꯑꯣꯏꯅ ꯏꯟꯗꯤꯄꯦꯟꯗꯦꯟ ꯀꯤꯡꯗꯝ ꯑꯣꯏꯔꯕꯅꯤꯅ ꯑꯩꯈꯣꯏꯗꯤ ꯅꯤꯡꯇꯝꯕ ꯈꯨꯟꯅꯥꯏ ꯃꯁꯥꯒꯤ ꯆꯠꯆꯔꯤ꯫ ꯑꯗꯨꯕꯨ ꯑꯩꯈꯣꯏ ꯃꯩꯇꯩꯒꯤ ꯃꯔꯛꯇꯁꯨ ꯋꯥꯔꯤ ꯁꯥꯟꯅꯕ ꯒ꯭ꯔꯨꯞ ꯌꯥꯎꯈꯠꯂꯛꯑꯕꯅꯤ, ꯁꯨ ꯌꯥꯎꯈꯠꯂꯛꯑꯕꯅꯤ꯫ ꯋꯥꯔꯤꯕꯨꯕꯀꯣ, ꯀꯔꯤ ꯑꯦꯖꯦꯟꯗꯥꯗ ꯑꯩꯈꯣꯏ ꯄꯣꯂꯤꯇꯤꯀꯦꯜ ꯀꯔꯤ ꯁ꯭ꯇꯦꯞ ꯂꯧꯗꯣꯏꯅꯣ ꯍꯥꯏꯕꯗꯣ ꯄ꯭ꯔꯖꯥ ꯃꯌꯥꯝꯗ ꯍꯧꯖꯤꯛꯀꯤ ꯑꯣꯖꯥ ꯑꯍꯟꯁꯤꯡꯁꯤꯅ ꯈꯪꯍꯜꯂꯛꯄꯗꯤ ꯂꯩꯇ꯭ꯔꯤ꯫ ꯑꯗꯨꯕꯨ ꯃꯇꯝ ꯉꯥꯏꯔꯤꯅꯤ, ꯁꯣꯏꯅ ꯈꯪꯍꯜꯂꯛꯀꯅꯤ ꯃꯣꯏꯁꯨ꯫ ꯑꯩꯈꯣꯏꯅ ꯂꯧꯔꯤ ꯁ꯭ꯇꯦꯞꯁꯤ ꯁꯤꯅꯤ, ꯒꯣꯔꯃꯦꯟ ꯑꯣꯐ ꯏꯟꯗꯤꯌꯥꯒ ꯑꯍꯥꯟꯕ ꯔꯥꯎꯟ ꯋꯥꯔꯤ ꯁꯥꯕꯗ ꯑꯩꯈꯣꯏ ꯁꯤ ꯍꯥꯏꯈ꯭ꯔꯦ ꯀꯥꯏꯅ ꯃꯤꯌꯥꯝꯒꯤ will ꯌꯥꯎꯗꯅ ꯍꯦꯛꯇ ꯇꯧ ꯌꯥꯄꯣꯟꯇꯦꯕꯀꯣ꯫ ꯑꯗꯨ ꯃꯌꯥꯝꯗꯣ ꯂꯩꯕꯅꯤꯅ ꯉꯁꯥꯏꯒꯤ ꯀꯩꯅꯣꯁꯦ, ꯒꯚꯔꯟꯃꯦꯟ ꯑꯣꯐ ꯏꯟꯗꯤꯌꯥꯅ ꯁꯥꯟꯅꯔꯤꯕ ꯂꯥꯂꯣꯡꯁꯤꯗ ꯃꯁꯥꯅ ꯒꯚꯔꯟꯃꯦꯟ ꯑꯣꯐ ꯏꯟꯗꯤꯌꯥ ꯃꯁꯥ ꯊꯨꯖꯔꯤꯔꯥ, ꯅꯠꯇ꯭ꯔꯒ ꯑꯩꯈꯣꯏ ꯃꯌꯥꯝꯁꯦ ꯂꯣꯏ ꯊꯨꯔꯕ꯭ꯔꯥ ꯑꯃꯗꯤ ꯇꯧꯔꯦꯕꯀꯣ꯫ ꯑꯗꯨꯅ ꯈꯔ ꯀꯨꯞꯅ ꯍꯦꯟꯅ ꯆꯪꯉꯒ ꯈꯟꯕ ꯅꯩꯅꯕ ꯇꯉꯥꯏ ꯐꯗꯦ ꯍꯥꯏꯅ ꯈꯜꯂꯤ꯫ ꯑꯗꯨꯒ ꯀꯣꯟꯁꯇꯤꯇ꯭ꯌꯨꯁꯟꯁꯤꯗꯤ ꯑꯗꯒꯤ ꯄꯣꯂꯤꯇꯤꯀꯦꯜ ꯄꯥꯔꯇꯤ ꯃꯌꯥꯝꯁꯦ ꯑꯩꯈꯣꯏꯅ ꯀꯣꯟꯁꯇꯤꯇ꯭ꯌꯨꯁꯟꯁꯤꯒ ꯄꯣꯂꯤꯇꯤꯀꯦꯜ ꯄꯥꯔꯇꯤꯒꯤ ꯀꯣꯟꯁꯇꯤꯇ꯭ꯌꯨꯁꯟꯁꯤꯁꯨ ꯑꯩꯈꯣꯏ ꯁ꯭ꯇꯗꯤ ꯇꯧꯐꯝ ꯊꯣꯛꯑꯦ꯫ ꯄꯣꯂꯤꯇꯤꯀꯦꯜ ꯄꯥꯔꯇꯤ ꯀꯣꯟꯁꯇꯤꯇ꯭ꯌꯨꯁꯟ ꯁ꯭ꯇꯗꯤ ꯇꯧꯗꯅ ꯑꯩꯈꯣꯏꯅ ꯗꯦꯜꯂꯤꯗ ꯔꯨꯂꯤꯡ ꯄꯥꯔꯇꯤ ꯑꯃ ꯂꯩꯔꯦꯅ ꯑꯩꯈꯣꯏꯅ ꯍꯦꯛꯇ ꯆꯣꯡꯁꯤꯜꯂꯒ ꯃꯣꯏꯗ ꯚꯣꯠ ꯂꯦꯞꯄ ꯀꯥꯟꯗ ꯃꯣꯏꯅ ꯂꯧꯔꯛꯄ ꯁ꯭ꯇꯦꯞꯁꯤ ꯑꯩꯈꯣꯏꯒꯤ ꯁꯤꯗ ꯂꯩꯔꯤꯕ ꯄꯣꯂꯤꯇꯤꯀꯦꯜ ꯄꯥꯔꯇꯤꯁꯤꯡꯁꯤꯒ ꯃꯣꯏ ꯑꯥꯒ ꯗꯤꯐꯦꯟ ꯇꯧꯔ ꯊꯦꯡꯒꯥꯏꯅꯕꯗ ꯏꯟꯗꯤꯌꯟ ꯀꯣꯟꯁꯇꯤꯇ꯭ꯌꯨꯁꯟꯗ ꯑꯩꯈꯣꯏꯁꯦ ꯑꯗꯨꯝ ꯁꯛꯀꯝ ꯇꯧꯋꯦꯕ꯫ ꯁꯤꯁꯨ ꯑꯩꯈꯣꯏꯒꯤ ꯄꯤꯄꯜꯁꯤꯅ ꯌꯥꯝ ꯃꯨꯟꯅ ꯌꯦꯡꯀꯥꯟꯗꯀꯣ, ꯏꯁꯥꯒꯤ ꯑꯣꯏꯕ ꯄꯣꯂꯤꯇꯤꯀꯦꯜ ꯁ꯭ꯇꯦꯟ ꯂꯩꯕꯒꯤ ꯑꯆꯧꯕ ꯇꯉꯥꯏꯐꯗꯕꯗꯨ ꯂꯩꯌꯦꯅ ꯑꯩ ꯁꯨꯃꯥꯏꯅ ꯊꯝꯖꯒꯦ꯫ ꯑꯣꯀꯦ, ꯌꯥꯝ ꯅꯨꯡꯉꯥꯏꯔꯦ꯫ ꯃꯊꯪꯒꯤꯁꯦ ꯑꯣꯖꯥ ꯁꯥꯟꯇꯗ ꯂꯥꯛꯆꯒꯦ꯫ ꯑꯅꯧꯕ ꯃꯈꯣꯏꯒꯤ ꯑꯣꯏꯕ ꯂꯩꯕꯥꯛ ꯑꯃ ꯁꯦꯝꯕ, ꯃꯈꯣꯏꯒꯤ ꯑꯣꯏꯕ ꯃꯐꯝ ꯑꯃ ꯁꯦꯝꯕ ꯍꯥꯏꯕꯁꯤꯗ ꯑꯩꯈꯣꯏꯒꯤ ꯅꯦꯁꯅꯦꯜ ꯖꯤꯑꯣꯒ꯭ꯔꯥꯐꯤꯛ ꯂꯣꯏꯅꯃꯛ ꯀꯥꯏꯔꯛꯇꯣꯏꯅꯤ꯫ ꯃꯁꯤꯗ ꯂꯩꯕꯥꯛ ꯀꯥꯏꯕ ꯌꯥꯕ ꯁ꯭ꯇꯦꯠꯃꯦꯟ ꯑꯃꯈꯛ ꯑꯩꯈꯣꯏꯒꯤ ꯆꯤꯐ ꯃꯤꯅꯤꯁꯇꯔ, ꯃꯤꯖꯣꯔꯥꯝꯒꯤ ꯆꯤꯐ ꯃꯤꯅꯤꯁꯇꯔ ꯑꯃꯈꯛꯅ ꯐꯣꯡꯗꯣꯔꯛꯄꯁꯤꯗ ꯑꯩꯈꯣꯏꯒꯤ ꯍꯧꯖꯤꯛ ꯐꯥꯎꯕꯗ, ꯑꯩ ꯃꯃꯥꯡꯗꯁꯨ ꯍꯥꯏꯖꯈ꯭ꯔꯦ, ꯁꯦꯟꯇꯔꯗꯒꯤ ꯀꯔꯤꯒꯨꯝꯕ ꯑꯦꯛꯁꯟ ꯑꯃꯠꯇ ꯍꯧꯖꯤꯛ ꯐꯥꯎꯕ ꯂꯧꯈꯠꯇ꯭ꯔꯤꯕꯅꯤ꯫ ꯁꯣꯚꯔꯦꯟꯇꯤ ꯇꯦꯔꯤꯇꯣꯔꯤ ꯑꯃꯒꯤ ꯑꯩꯈꯣꯏꯒꯤ ꯁꯣꯚꯔꯦꯟꯇꯤ ꯕꯥꯎꯟꯗꯔꯤ ꯊꯨꯒꯥꯏꯅꯕ ꯋꯥꯈꯜꯂꯣꯟꯁꯦ ꯃꯤꯖꯣꯔꯥꯝꯒꯤ ꯆꯤꯐ ꯃꯤꯅꯤꯁꯇꯔ ꯑꯃꯗꯤ ꯃꯤꯖꯣꯔꯥꯝꯒꯤ ꯒꯚꯔꯟꯃꯦꯟꯠꯇ ꯌꯥꯎꯔꯕ꯭ꯔꯥ ꯍꯥꯏꯕ ꯀꯣꯏꯁꯟꯁꯤꯅꯤ꯫ ꯑꯃꯗꯤ ꯑꯩꯈꯣꯏꯒꯤ ꯏꯟꯗꯤꯌꯥ ꯒꯚꯔꯟꯃꯦꯟꯠꯅ ꯑꯩꯈꯣꯏꯒꯤ ꯑꯄꯤꯛꯄ ꯁ꯭ꯇꯦꯠꯁꯤꯡꯁꯦ ꯑꯩꯈꯣꯏ ꯀꯟꯇ꯭ꯔꯣꯜ ꯇꯧꯅꯕ ꯍꯣꯠꯅꯕꯗ ꯀꯥꯡꯂꯨꯞ ꯐꯨꯔꯨꯞꯁꯤꯡꯁꯦ ꯃꯁꯤꯗ ꯈꯥꯏꯗꯣꯛ ꯈꯥꯏꯖꯤꯟꯒꯤ ꯄꯣꯂꯤꯁꯤ ꯑꯃ ꯇꯧꯔꯕ꯭ꯔꯥ ꯍꯥꯏꯕ ꯀꯣꯏꯁꯟꯗꯨꯅꯤ꯫ ꯀꯃꯥꯏꯅ ꯊꯝꯕꯤꯅꯤꯡꯉꯤ, ꯑꯣꯖꯥ? ꯍꯧꯖꯤꯛꯀꯤꯁꯦ ꯀꯩꯅꯣꯅꯦ, ꯂꯦꯟ ꯉꯁꯥꯏꯒꯤ ꯀꯔꯤꯝꯇ ꯁꯣꯛꯑꯣꯏ ꯏꯟꯗꯤꯌꯥꯗꯀꯣ, ꯀꯔꯤꯝ ꯁꯣꯛꯑꯣꯏ꯫ ꯕꯠ ꯍꯧꯖꯤꯛ ꯁꯣꯛꯑꯣꯏꯀꯣ, ꯑꯗꯨꯕꯨ ꯚꯥꯔꯠ ꯁꯔꯀꯥꯔꯅ ꯃꯥꯅ ꯁꯥꯟꯅꯔꯤꯕ ꯂꯤꯂꯥꯁꯤꯗ ꯉꯁꯥꯏꯒꯤ ꯏꯟꯗꯤꯌꯥꯗ ꯂꯩꯔꯤꯕ ꯑꯇꯣꯞꯄ ꯇ꯭ꯔꯥꯏꯕꯦꯜ ꯃꯌꯥꯝꯀꯣ, ꯁꯤꯒ ꯍꯧꯖꯤꯛꯀꯤ ꯂꯩꯔꯤꯕ ꯆꯤꯟ ꯀꯨꯀꯤ ꯇ꯭ꯔꯥꯏꯕꯁꯦ, ꯁꯤꯒ ꯌꯦꯡꯅꯀꯥꯟꯗ ꯆꯤꯟ ꯀꯨꯀꯤ ꯇ꯭ꯔꯥꯏꯕꯁꯦ ꯍꯥꯏꯂꯤ ꯑꯦꯗꯚꯥꯟꯁ ꯇ꯭ꯔꯥꯏꯕꯅꯦ꯫ ꯌꯥꯝ ꯊꯤ ꯑꯦꯗꯚꯥꯟꯁ ꯑꯣꯏꯖꯥꯠꯅꯦ꯫ ꯂꯥꯟ ꯇꯧ ꯉꯝꯃꯕꯅꯦ꯫ ꯌꯥꯝ ꯑꯦꯗꯚꯥꯟꯁꯅꯦꯕ꯫ ꯍꯥꯏꯕꯗꯤ ꯏꯟꯗꯤꯌꯥꯒꯤ ꯀꯩꯅꯣꯗ, ꯄꯥꯔꯂꯤꯌꯥꯃꯦꯟꯠꯀꯤ ꯍꯥꯎꯁꯇ ꯄꯦꯅꯤꯇ꯭ꯔꯦꯠ ꯇꯧꯔꯕ, ꯏꯟꯗꯤꯌꯟ ꯑꯥꯔꯃꯤꯗ ꯄꯦꯅꯤꯇ꯭ꯔꯦꯠ ꯇꯧꯔꯕ, ꯑꯁꯥꯝ ꯔꯥꯏꯐꯜꯗ ꯄꯦꯅꯤꯇ꯭ꯔꯦꯠ ꯇꯧꯔꯕ, ꯑꯦꯗꯃꯤꯅꯤꯁꯇ꯭ꯔꯦꯇꯤꯞ ꯁꯤꯁꯇꯦꯝꯗ ꯄꯦꯅꯤꯇ꯭ꯔꯦꯠ ꯇꯧꯔꯕ, through Christianity all over the world propaganda ꯁꯥꯒꯠ ꯉꯝꯃꯕ꯫ ꯍꯧꯖꯤꯛ ꯌꯦꯡꯉꯨꯅꯦ, ꯐꯦꯁꯕꯨꯛ ꯄꯦꯖ ꯑꯃ ꯀꯔꯤꯅꯣꯝ ꯍꯥꯏꯕꯅꯤ, ꯀꯔꯤ ꯍꯤꯜꯁꯅꯣꯝ ꯍꯥꯏꯕꯅꯤ, ꯑꯗꯣ ꯊꯥꯒꯠꯂꯛꯏꯗꯣ ꯌꯦꯡꯉꯨꯅꯦ, "Meitei militants are now ꯀꯣ a threat to Indian security" ꯅ ꯉꯔꯥꯡ ꯅꯍꯥꯟꯗꯩ ꯂꯥꯟ ꯇꯧꯅꯩꯁꯦ꯫ Indian security, because Burma ꯕꯣꯔꯗꯔꯁꯤꯗ military ꯍꯨꯟꯇꯥꯒ ꯃꯣꯏꯒ ꯄꯨꯜꯂꯀꯥꯟꯗ ꯚꯤꯂꯦꯖꯦꯁꯁꯤꯡꯗ ꯑꯦꯇꯦꯛ ꯇꯧꯔꯛꯄ ꯈꯣꯠꯂꯛꯄ ꯍꯥꯏꯅ ꯐꯦꯛ ꯄ꯭ꯔꯣꯄꯥꯒꯦꯟꯗꯥ ꯑꯃ ꯁꯥꯒꯠꯅꯕ ꯍꯣꯠꯅꯕꯗ ꯏꯟꯗꯤꯌꯥꯒꯤ, ꯑꯩ ꯉꯁꯥꯏ ꯍꯥꯏꯖꯕꯗꯣ, ꯏꯟꯗꯤꯌꯥꯅ ꯃꯁꯤ ꯄꯤꯁ ꯀꯤꯄꯤꯡ ꯐꯣꯔꯁ ꯊꯥꯔꯣꯏ ꯍꯥꯏꯅꯤꯡꯉꯥꯏ ꯂꯩꯄꯣꯟꯇꯦꯕ꯫ ꯁꯨꯝ ꯁꯣꯛꯆꯜꯂꯛ ꯇꯥꯔꯗꯤ ꯆꯥꯏꯅꯥ ꯆꯪꯉꯛꯇ꯭ꯔꯤꯉꯩꯗ ꯑꯩꯈꯣꯏꯅ ꯍꯥꯟꯅ ꯆꯪꯉꯨꯕ ꯐꯩ ꯍꯥꯏꯕ ꯑꯦꯖꯦꯟꯗꯥꯗꯨ ꯂꯥꯛꯇꯣꯏꯅꯦꯕ꯫ ꯉꯁꯥꯏꯒꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯀꯩꯅꯣꯒꯤ ꯑꯦꯖꯦꯟꯗꯥꯁꯤ ꯏꯟꯗꯤꯌꯥ ꯒꯣꯔꯃꯦꯟꯁꯤꯅ, ꯑꯩ ꯁꯨꯝ ꯈꯜꯂꯤꯅꯦ, ꯑꯇꯣꯞꯄ ꯇ꯭ꯔꯥꯏꯕꯀ ꯀꯝꯄꯦꯌꯔ ꯁꯨꯡꯇꯧ ꯇꯧꯗ꯭ꯔ ꯖꯥꯠꯂꯥ ꯁꯤꯅꯤꯗ꯫ ꯑꯇꯣꯞꯄ ꯇ꯭ꯔꯥꯏꯕ ꯍꯥꯏꯗꯤ ꯏꯟꯗꯤꯌꯥꯗ ꯂꯩꯔꯤꯕ ꯇ꯭ꯔꯥꯏꯕ ꯑꯇꯣꯞꯄꯁꯤꯡꯁꯤꯅ ꯁꯤꯒꯤ ꯂꯦꯚꯦꯜ ꯐꯥꯎ ꯗꯤꯃꯥꯟ ꯇꯧꯕ ꯉꯝꯕ꯭ꯔꯥ? ꯑꯟꯙ꯭ꯔꯗ ꯂꯩ, ꯆꯇꯤꯁꯒꯔꯗ ꯂꯩ, ꯃꯌꯥꯝ ꯂꯩ꯫ ꯅꯛꯁꯂꯥꯏꯠꯀꯤ ꯄ꯭ꯔꯣꯕ꯭ꯂꯦꯝꯁꯦ ꯆꯇꯤꯁꯒꯔ ꯌꯥꯝ ꯆꯥꯎꯅ ꯂꯩ, ꯇ꯭ꯔꯥꯏꯕꯦꯜ ꯖꯒꯥꯗꯅ ꯌꯥꯝ ꯂꯩꯔꯤꯁꯦ꯫ ꯁꯤ ꯖꯒꯥꯁꯤꯗ ꯀꯃꯥꯏꯅ ꯀꯝꯄꯦꯌꯔ ꯇꯧꯔꯤꯅꯣ? How is India looking at this? ꯄ꯭ꯔꯣꯕ꯭ꯂꯦꯝꯁꯦ ꯀꯩꯅꯣ ꯁꯤꯅꯤ ꯏꯟꯗꯤꯌꯥꯅ ꯌꯦꯡꯉꯤꯁꯦ꯫ ꯑꯗ ꯒ꯭ꯌꯥꯟ ꯇꯥꯗꯕ, ꯑꯩꯈꯣꯏꯗ ꯒ꯭ꯌꯥꯟ ꯇꯥꯗꯕ, ꯃꯤꯌꯥꯝꯗ ꯒ꯭ꯌꯥꯟ ꯇꯥꯗꯕꯀꯣ, ꯑꯩꯈꯣꯏꯗꯁꯨ ꯒ꯭ꯌꯥꯟ ꯇꯥꯗꯕ, CSOꯁꯤꯡꯗ ꯒ꯭ꯌꯥꯟ ꯇꯥꯗꯕ, ꯏꯚꯟ ꯄꯣꯂꯤꯇꯤꯁꯤꯌꯟꯁꯤꯡꯁꯤꯐꯥꯎ ꯑꯗꯨ ꯌꯧꯅ ꯈꯜꯂꯝꯗꯧ ꯃꯥꯟꯗꯦꯕ, ꯌꯥꯝ ꯁꯦꯡꯅ ꯍꯥꯏꯔꯕꯗꯀꯣ꯫ ꯑꯗꯣ ꯑꯩꯈꯣꯏꯒꯤ ꯁꯤꯒꯤ ꯅꯣꯔꯠ ꯏꯁꯇꯔꯟ ꯔꯤꯖꯟꯗ ꯂꯩꯔꯤꯁꯤꯗꯤ ꯏꯟꯗꯤꯌꯥꯅ ꯉꯁꯥꯏꯒꯤ ꯍꯧꯖꯤꯛꯀꯤ ꯆꯤꯟ ꯀꯨꯀꯤꯁꯤꯗ ꯁꯞꯄꯣꯔꯠ ꯇꯧꯔꯦ ꯀꯥꯏꯅ NSCN-IMꯅ ꯌꯥꯝ ꯐꯣꯡꯅ ꯉꯥꯡꯉꯝꯃꯛꯏꯁꯦ 25 ꯌꯔꯁ ꯍꯦꯟꯅ ꯀꯣ, ꯄꯤꯁ ꯇꯣꯛ ꯇꯧꯔꯛꯑꯕ, ꯄꯤꯁ ꯄ꯭ꯔꯣꯁꯦꯁꯇ ꯂꯥꯛꯑꯕ ꯒ꯭ꯔꯨꯞ ꯑꯃꯅ ꯍꯌꯦꯡ ꯍꯪꯆꯤꯠꯁꯨ ꯑꯃꯨꯛ ꯐꯝꯃꯤꯟꯅꯗꯣꯏꯅꯤ꯫ ꯒꯚꯔꯟꯃꯦꯟ ꯑꯣꯐ ꯏꯟꯗꯤꯌꯥ ꯃꯣꯏ ꯗꯦꯠꯄꯨ ꯂꯦꯞꯈ꯭ꯔꯒꯨꯝ ꯇꯧꯅꯤ꯫ ꯑꯩꯈꯣꯏ ꯒꯚꯔꯅꯔꯒꯁꯨ ꯐꯝꯗꯣꯏ ꯂꯩ ꯃꯥꯜꯂꯦ, ꯃꯥꯒꯁꯨ ꯐꯝꯗꯣꯏ ꯂꯩ ꯃꯥꯜꯂꯦ꯫ ꯑꯗꯨꯒꯨꯝꯕ ꯒ꯭ꯔꯨꯞ ꯑꯃꯅ, if they are claiming that ꯀꯤ ꯉꯁꯥꯏꯒꯤ ꯏꯟꯗꯤꯌꯥꯒꯤ ꯑꯥꯔꯃꯤꯁꯤꯅ ꯑꯩꯈꯣꯏꯒꯤ KNA-Bꯗ ꯁꯞꯄꯣꯔꯠ ꯇꯧꯔꯒ NSCN-IMꯒ ꯃꯅꯤꯄꯨꯔꯒꯤ ꯂꯥꯜꯍꯧꯕꯁꯤꯡꯗ ꯑꯦꯇꯦꯛ ꯇꯧꯋꯦ ꯍꯥꯏꯔꯒꯗꯤ, ꯃꯗꯨ it's a very big questionꯅꯦꯕ, ꯌꯥꯝ ꯆꯥꯎꯕ ꯀ꯭ꯋꯦꯁꯟꯅꯦ꯫ ꯏꯟꯗꯤꯌꯥꯒꯤ ꯏꯟꯇꯤꯒ꯭ꯔꯤꯇꯤ ꯀꯣ, ꯏꯟꯇꯤꯒ꯭ꯔꯤꯇꯤ ꯂꯣꯏꯅꯃꯛ ꯁꯤ ꯀ꯭ꯋꯦꯁꯟꯅꯦꯕ꯫ ꯑꯗꯣ ꯁꯤꯒꯤ ꯄꯣꯠꯁꯤ ꯏꯟꯗꯤꯌꯥꯅ ꯀꯃꯥꯏꯅ ꯌꯦꯡꯒꯦ ꯀꯥꯟꯗ, ꯄꯣꯄꯨꯂꯦꯁꯟ ꯋꯥꯏꯁ ꯃꯤꯁꯦ ꯈꯟꯗꯣꯛꯄ ꯃꯥꯟꯕ ꯖꯒꯥ ꯑꯃ ꯌꯥꯎꯔꯤꯕ꯫ ꯏꯟꯗꯤꯌꯥꯅ ꯂꯤꯡꯒ꯭ꯋꯤꯁꯇꯤꯛ ꯑꯦꯟ ꯄꯣꯂꯤꯇꯤꯀꯦꯜ ꯃꯦꯞ ꯑꯃ ꯁꯦꯝꯅꯕ ꯍꯣꯠꯅꯕ꯭ꯔꯥ? ꯍꯣꯠꯅꯔꯤꯕ ꯂꯤꯡꯒ꯭ꯋꯤꯁꯇꯤꯛ ꯑꯦꯟ ꯄꯣꯂꯤꯇꯤꯀꯦꯜ ꯃꯦꯞꯁꯤ ꯉꯁꯥꯏꯒꯤ ꯏꯟꯗꯤꯌꯥꯁꯤ ꯍꯤꯟꯗꯨ ꯅꯦꯁꯟꯅꯦ, ꯑꯗꯣ ꯈ꯭ꯔꯤꯁꯇꯤꯌꯥꯅꯤꯇꯤ ꯁꯞꯄꯣꯔꯠ ꯇꯧꯕ ꯀꯩꯅꯣꯗꯤ ꯅꯠꯇꯦ꯫ ꯑꯗꯨꯕꯨ ꯁꯦꯀꯨꯂꯔ ꯁ꯭ꯇꯦꯠ ꯑꯣꯏꯕꯅꯤꯅ ꯃꯥꯅ ꯑꯦꯅꯤꯊꯤꯡ ꯇꯧꯔꯛꯄ ꯃꯇꯝꯗ ꯏꯟꯗꯤꯌꯥꯁꯤ ꯑꯗꯨꯝ ꯄ꯭ꯔꯖꯥꯒꯤ ꯏꯍꯧꯗꯣ ꯁꯞꯄꯣꯔꯠ ꯇꯧꯔ ꯇꯧꯔ ꯆꯠꯄꯀꯣ꯫ ꯕꯠ ꯑꯃꯨꯛ ꯏꯟꯗꯤꯌꯥꯁꯤ ꯌꯦꯡꯀꯥꯟꯗ ꯍꯤꯟꯗꯨ ꯅꯦꯁꯟꯅꯦ ꯍꯥꯏꯕ ꯑꯥꯔꯊꯗꯤ ꯁꯤꯇꯤꯖꯟꯁꯤꯞ ꯑꯦꯃꯦꯟꯃꯦꯟ ꯕꯤꯜꯗꯨꯗ ꯌꯥꯎꯔꯤꯕ ꯄꯣꯠꯇꯨꯗꯤ ꯍꯤꯟꯗꯨꯒꯤꯗꯤ ꯆꯪꯖꯐꯝ ꯂꯩꯇꯦꯅ ꯑꯃꯤꯠ ꯁꯥꯍꯅ ꯃꯣꯏ ꯑꯥꯔꯒ꯭ꯌꯨꯃꯦꯟꯗ ꯌꯥꯝ ꯀꯟꯅ ꯍꯥꯏꯗꯅꯀꯣ꯫ ꯁꯦ ꯁꯝꯕꯤꯠ ꯄꯥꯇ꯭ꯔꯥꯅꯒ ꯅꯦꯁꯅꯦꯜ TVꯗ ꯗꯤꯁꯀꯁꯟ ꯇꯧꯀꯥꯟꯗ ꯍꯤꯟꯗꯨꯁꯤꯡꯗ ꯆꯠꯊꯔꯛꯄ ꯑꯦꯒ꯭ꯔꯦꯁꯟ ꯅꯠꯇ꯭ꯔꯒ ꯀ꯭ꯔꯥꯏꯝ ꯅꯠꯇ꯭ꯔꯒ ꯂꯩꯅꯤꯡꯗꯕ ꯃꯇꯝꯗ ꯆꯪꯖꯐꯝ ꯂꯩꯇꯦ ꯍꯥꯏꯕꯗꯨꯗꯤ ꯅꯦꯄꯥꯜꯗꯤ ꯑꯩꯈꯣꯏꯗꯩ ꯍꯦꯟꯅ ꯍꯤꯟꯗꯨ ꯅꯦꯁꯟꯅꯦꯕ꯫ ꯑꯗꯣ ꯅꯦꯄꯥꯜꯗ ꯑꯦꯁꯥꯏꯂꯝ ꯂꯧꯒꯦ ꯍꯥꯏꯔꯗꯤ ꯅꯦꯄꯥꯜ ꯒꯣꯔꯃꯦꯟꯅ ꯄꯤꯔꯛꯑꯣꯏꯗ꯭ꯔꯥ? ꯋꯥꯔꯤꯕꯨꯕꯀꯣ, ꯀꯤꯡꯗꯝꯅꯦꯕ ꯃꯣꯏꯗꯤ ꯑꯃꯨꯛꯀꯀꯣ꯫ ꯑꯩꯈꯣꯏꯒꯤꯗꯤ ꯌꯥꯝ ꯄꯤꯛꯄ ꯄꯣꯠꯅꯦ꯫ ꯑꯗꯨꯅ ꯏꯟꯗꯤꯌꯥꯒꯤ ꯏꯟꯇꯔꯅꯦꯁꯅꯦꯜ ꯗꯣꯃꯤꯅꯦꯟꯁ, ꯏꯟꯇꯔꯅꯦꯁꯅꯦꯜ ꯏꯟꯐ꯭ꯂꯨꯌꯦꯟꯁ ꯁꯤ ꯁꯥꯒꯠꯅꯕ ꯍꯣꯠꯅꯕꯗ, ꯐꯣꯔ ꯑꯦꯛꯖꯥꯝꯄꯜ, ꯀꯦꯅꯦꯗꯥꯗ ꯌꯦꯡꯁꯤ, ꯖꯁꯇꯤꯟ ꯇ꯭ꯔꯨꯗꯤꯎꯒ ꯑꯩꯈꯣꯏꯒꯤ ꯏꯟꯗꯤꯌꯥꯁꯤꯒ, ꯏꯟꯗꯤꯌꯥꯒꯤ ꯀꯩꯅꯣꯒ ꯑꯩꯈꯣꯏꯒ ꯑꯦꯝꯕꯦꯁꯤꯗꯩ ꯀꯩꯗꯩ ꯇꯧꯅꯗꯅ ꯌꯥꯅꯗꯕ ꯃꯌꯥꯝ ꯂꯥꯛꯏꯁꯦ, ꯀꯦꯅꯦꯗꯥꯒꯤ ꯁꯦꯀꯦꯟ ꯂꯦꯡꯒ꯭ꯋꯦꯖꯁꯦ ꯄꯟꯖꯥꯕꯤꯅꯦꯕ꯫ ꯊꯥꯎꯖꯟꯁ ꯑꯣꯐ ꯄꯟꯖꯥꯕꯤ ꯂꯩ, ꯏꯂꯦꯛꯁꯟ ꯗꯕꯥ ꯀꯥꯏ, ꯏꯚꯟ UKꯗ ꯐꯥꯎꯗ ꯏꯟꯗꯤꯌꯟ ꯃꯌꯥꯝ ꯑꯃ ꯚꯣꯠ ꯀꯥꯏꯌꯦꯕ, ꯋꯥꯔꯤꯕꯨꯕ, ꯏꯚꯟ USꯇ ꯐꯥꯎ ꯀꯥꯔꯤꯁꯤꯅꯤ꯫ ꯑꯗꯨꯅ ꯏꯟꯗꯤꯌꯥꯅ ꯃꯁꯤꯒꯤ ꯖꯒꯥ ꯃꯌꯥꯝꯁꯤ ꯌꯦꯡꯉꯀꯥꯟꯗ ꯏꯟꯇꯔꯅꯦꯁꯅꯦꯜ ꯏꯟꯐ꯭ꯂꯨꯌꯦꯟꯁꯁꯦ ꯅꯣꯠ ꯑꯣꯟꯂꯤ ꯑꯣꯟ ꯏꯀꯣꯅꯣꯃꯤ, ꯑꯗꯒꯤ foreign affairs, foreign tie-ups, business relationship, ꯁꯤꯒꯤ ꯋꯥꯡꯃꯗ ꯍꯧꯖꯤꯛꯁꯦ ꯅꯣꯔꯠ ꯏꯁꯀꯤ, ꯁꯥꯎꯠ ꯏꯁ ꯑꯦꯁꯤꯌꯥꯁꯤ ꯃꯁꯤꯗ ꯑꯦꯛꯁꯦꯁ ꯐꯪꯅꯕ, ꯕꯤꯖꯤꯅꯦꯁ ꯑꯦꯛꯁꯦꯁ ꯐꯪꯅꯕ ꯅꯠꯇ꯭ꯔꯒ ꯃꯤꯂꯤꯇꯔꯤ ꯀꯟꯇ꯭ꯔꯣꯜ ꯐꯪꯅꯕ ꯍꯣꯠꯅꯕꯗ ꯆꯤꯟ ꯀꯨꯀꯤꯒꯤ ꯂꯤꯡꯒ꯭ꯋꯤꯁꯇꯤꯛ ꯃꯦꯞ ꯑꯃ ꯁꯦꯝꯕꯗ ꯏꯟꯗꯤꯌꯥꯅ ꯆꯥꯎꯅ ꯃꯇꯦꯡ ꯄꯥꯡꯉꯕ꯭ꯔꯥ ꯍꯥꯏꯕꯁꯦ ꯌꯥꯝ ꯆꯥꯎꯕ, ꯌꯥꯝ ꯑꯆꯧꯕ ꯀꯣꯏꯁꯟꯅꯦꯕ꯫ ꯃꯔꯝꯗꯤ ꯀꯩꯒꯤꯅꯣ ꯍꯥꯏꯀꯥꯟꯗ ꯁꯤ NSCN-IMꯅ ꯉꯁꯤ ꯀ꯭ꯂꯦꯝ ꯇꯧꯔꯛꯏꯕ, ꯑꯗꯒꯤ ꯑꯩꯈꯣꯏꯅ ꯁꯣꯁꯤꯌꯦꯜ ꯃꯤꯗꯤꯌꯥꯗ ꯎꯕ ꯐꯪꯕ, then ꯉꯁꯥꯏꯒꯤ ꯃꯔꯨꯑꯣꯏꯅ ꯆꯤꯟ ꯀꯨꯀꯤꯅꯦ ꯍꯥꯏꯖꯕ ꯀꯥꯡꯕꯨ ꯀꯣ, ꯑꯩꯈꯣꯏ ꯏꯟꯗꯤꯖꯤꯅꯁ ꯇ꯭ꯔꯥꯏꯕ ꯃꯌꯥꯝꯁꯦ ꯑꯩꯈꯣꯏ ꯒꯚꯔꯟꯃꯦꯟꯁꯤꯅ ꯃꯇꯝ ꯆꯥꯅ ꯄ꯭ꯔꯣꯇꯦꯛꯁꯟ ꯄꯤꯍꯧꯗꯕꯗꯒꯤ, ꯏꯟꯗꯤꯖꯤꯅꯁ ꯇ꯭ꯔꯥꯏꯕꯀꯤ ꯅꯤꯡꯊꯧ ꯀꯌꯥ ꯑꯃ, ꯀꯩꯅꯣꯒꯤ KRAꯒꯤ ꯑꯦꯒꯦꯟꯁꯇ ꯉꯥꯡꯉꯨꯕ, KNAꯒꯤ ꯑꯦꯒꯦꯟꯁꯇ ꯉꯥꯡꯉꯨꯕ ꯍꯥꯠꯄꯤꯈꯤꯕ ꯃꯌꯥꯝ ꯂꯩꯅ꯫ ꯑꯥꯏꯃꯣꯜꯒꯤ ꯃꯤ ꯐꯨꯕꯤꯕ ꯃꯌꯥꯝ ꯂꯩ, ꯀꯣꯝꯒꯤ ꯃꯤ ꯐꯨꯕꯤꯕ ꯂꯩ꯫ ꯑꯗꯣ ꯉꯁꯤ ꯐꯥꯎꯗ ꯑꯩꯈꯣꯏ ꯒꯚꯔꯟꯃꯦꯟꯅ ꯀꯣꯝꯒꯤ ꯈꯨꯟ ꯑꯃꯗ, "ꯀꯣꯝ ꯅꯣꯏ ꯀꯔꯤꯝ ꯈꯜꯂꯨꯅꯨ, ꯅꯣꯏ ꯀꯣꯝ ꯑꯣꯏꯅ ꯑꯗꯨꯝ ꯂꯩꯌꯨ" ꯍꯥꯏꯗꯤ ꯃꯣꯏ ꯁꯨꯡꯍꯥꯏ ꯍꯥꯏꯗꯦꯕ꯫ ꯑꯩꯈꯣꯏ CSO ꯃꯌꯥꯝꯅꯗꯤ ꯀꯣꯝꯁꯦ ꯀꯣꯝ ꯑꯣꯏꯅ ꯂꯩꯒꯗꯕꯅꯤ, ꯃꯅꯤꯄꯨꯔꯒꯤ ꯏꯟꯗꯤꯖꯤꯅꯁ ꯇ꯭ꯔꯥꯏꯕꯁꯦ ꯀꯣꯝ ꯑꯣꯏꯅ ꯂꯩꯒꯗꯕꯅꯤ, ꯑꯗꯩ ꯀꯕꯨꯏꯁꯦ ꯀꯕꯨꯏ ꯑꯣꯏꯅ ꯂꯩꯒꯗꯕꯅꯤ, ꯃꯁꯤꯗ ꯑꯅꯧꯕ ꯐꯨꯔꯨꯞ ꯁꯥꯒꯠꯄ ꯌꯥꯔꯣꯏ ꯀꯥꯏꯅ ꯑꯩꯈꯣꯏꯅ ꯈꯟꯖꯕ, ꯃꯩꯇꯩꯒꯤ ꯏ ꯑꯁꯦꯡꯕ ꯑꯩꯈꯣꯏꯅ ꯈꯟꯖꯕ, ꯑꯩꯈꯣꯏ ꯏꯟꯗꯤꯖꯤꯅꯁ 34 ꯑꯩꯈꯣꯏꯅ ꯂꯤꯁ ꯇꯧꯔ ꯂꯩꯈ꯭ꯔꯤꯁꯦ, ꯃꯁꯤꯒꯤ ꯂꯤꯁꯁꯤ ꯏꯟꯗꯤꯖꯤꯅꯁ ꯑꯣꯏꯅ ꯏꯟꯇꯦꯛ ꯑꯣꯏꯅ ꯂꯩꯒꯗꯕꯅꯤ ꯀꯥꯏꯅ ꯈꯟꯖꯕꯁꯦ, ꯁꯤꯒꯤ ꯋꯥꯈꯜꯂꯣꯟꯁꯦ ꯒꯚꯔꯟꯃꯦꯟ ꯑꯣꯐ ꯏꯟꯗꯤꯌꯥꯁꯤꯅ ꯆꯤꯟ ꯀꯨꯀꯤ ꯍꯥꯏꯕ ꯅꯣꯃꯦꯟꯀ꯭ꯂꯦꯆꯔꯁꯦ ꯃꯣꯏꯅ ꯔꯤꯀꯣꯛꯅꯥꯏꯁ ꯇꯧꯁꯜꯂꯨꯕ, ꯑꯗꯒꯤ ꯅꯥꯒꯥ ꯍꯥꯏꯔꯤꯕ ꯋꯥꯍꯩꯁꯦ ꯅꯥꯒꯥꯂꯦꯟꯒꯤ ꯕꯦꯁꯇꯒꯤ ꯂꯧꯔꯒ ꯔꯤꯀꯣꯛꯅꯥꯏꯁ ꯇꯧꯁꯜꯂꯨꯕ, ꯁꯤꯁꯤꯅ ꯃꯔꯝ ꯑꯣꯏꯔꯀꯥꯟꯗ ꯃꯅꯤꯄꯨꯔ ꯔꯤꯖꯟꯁꯤꯗ ꯃꯩꯇꯩ, ꯅꯥꯒꯥ, ꯃꯩꯇꯩ ꯄꯥꯡꯒꯟ, ꯅꯥꯒꯥ ꯑꯦꯟ ꯀꯨꯀꯤꯒꯤ ꯃꯦꯞ ꯑꯃ, ꯂꯤꯡꯒ꯭ꯋꯤꯁꯇꯤꯛ ꯑꯦꯟ ꯄꯣꯂꯤꯇꯤꯀꯦꯜ ꯃꯦꯞ ꯑꯃ ꯁꯥꯒꯠꯂꯛꯑꯦꯕ꯫ ꯁꯤ ꯁꯥꯒꯠꯂꯛꯄ ꯃꯇꯝꯁꯤꯗ ꯍꯧꯖꯤꯛꯀꯤ ꯆꯤꯟ ꯀꯨꯀꯤꯁꯤꯅ, ꯃꯣꯏꯒꯤ ꯀꯥꯡꯕꯨꯁꯤꯅ ꯉꯁꯥꯏꯒꯤ ꯇꯥꯃꯣ ꯍꯣꯏꯅ ST ꯗꯤꯃꯥꯟ ꯇꯧꯕꯗ ꯍꯥꯏꯔꯤꯗꯨꯁꯨ ꯑꯗꯨꯝ ꯆꯨꯝꯃꯦ, ꯂꯥꯟꯕ ꯅꯠꯇꯦꯕ꯫ ꯃꯣꯏꯅ ꯄꯣꯂꯤꯇꯤꯀꯦꯜ ꯑꯦꯛꯁꯦꯁ, ꯁꯣꯔꯤ, ꯑꯦꯗꯃꯤꯅꯤꯁꯇ꯭ꯔꯦꯇꯤꯚ ꯑꯦꯛꯁꯦꯁ, ꯑꯗꯒꯤ ꯉꯁꯥꯏꯒꯤ ꯄꯨꯂꯤꯁꯇ, ꯂꯣꯗ, ꯀꯩꯗ ꯑꯦꯛꯁꯦꯁ ꯃꯌꯥꯝ ꯆꯥꯎꯅ ꯐꯪꯈ꯭ꯔꯕꯅꯤꯅ, ꯁꯤꯁꯇꯦꯝ ꯃꯅꯨꯡꯗ ꯂꯩꯕ ꯑꯍꯣꯕꯁꯦ ꯂꯣꯏ ꯎꯏꯌꯦꯕ꯫ ꯑꯩꯈꯣꯏ ꯃꯤꯇꯩꯒꯤ ꯐꯠꯇꯕꯁꯤꯅ ꯀꯃꯥꯏꯅ ꯇꯧꯒꯦꯗ, ꯑꯩꯈꯣꯏ IAS officer 30 ꯂꯩ ꯇꯥꯔꯁꯨ, ꯑꯩꯈꯣꯏꯒꯤ ꯑꯣꯏꯕ ꯄꯣꯂꯤꯁꯤ ꯄ꯭ꯂꯥꯅꯤꯡꯗ ꯑꯦꯅꯤ ꯁ꯭ꯇꯦꯠꯀꯤ ꯀꯥꯟꯅꯒꯗꯕ ꯇꯧꯕ ꯌꯥꯕ ꯂꯩꯔꯒꯁꯨ ꯃꯣꯏ ꯂꯤꯛ ꯁꯨꯡꯑꯣꯏ ꯑꯣꯏꯗꯦꯕ꯫ CSO ꯑꯝꯇꯗ ꯂꯤꯛ ꯑꯣꯏꯔꯛꯇꯦ ꯉꯁꯤꯐꯥꯎ꯫ ꯑꯩꯈꯣꯏꯅ ꯊꯤꯔꯨꯔꯒ ꯈꯪꯉꯀꯥꯟꯗ ꯇꯧꯔꯨꯕ ꯉꯥꯛꯇꯅꯦꯕ꯫ ꯁꯤꯒꯤ ꯆꯤꯟ ꯀꯨꯀꯤ ꯀꯥꯡꯕꯨꯁꯦ, ꯑꯦꯅꯤ IAS officer, Manipur ꯒꯣꯔꯃꯦꯟꯗ ꯌꯥꯎꯔꯝꯕꯁꯤꯡꯁꯦ ꯀꯣ, ꯃꯅꯤꯄꯨꯔ ꯒꯣꯔꯃꯦꯟꯗ ꯌꯥꯎꯔꯝꯕ ꯑꯦꯅꯤ IAS ꯑꯣꯐꯤꯁꯥꯔꯁꯦ ꯃꯅꯤꯄꯨꯔꯒꯤ ꯁ꯭ꯇꯦꯠꯁꯤꯅ ꯂꯦꯟ ꯔꯤꯐꯣꯔꯝ ꯇꯧꯅꯕ ꯅꯠꯇ꯭ꯔꯒ ꯀꯣꯇꯥꯒꯤ ꯄꯣꯂꯤꯁꯤꯗ ꯅꯠꯇ꯭ꯔꯒ ꯌꯨꯅꯤꯚꯔꯁꯤꯇꯤꯗ ꯐꯥꯎꯗ ꯀꯔꯤꯒꯨꯝꯕ ꯑꯃ ꯆꯦꯟꯖꯦꯁ ꯑꯃ ꯇꯧꯔꯒ ꯃꯅꯤꯄꯨꯔ ꯃꯤꯌꯥꯝꯒꯤ ꯏꯀ꯭ꯋꯦꯂꯤꯇꯤ ꯌꯦꯡꯉꯒ ꯇꯧꯒꯦꯅ ꯈꯟꯕ ꯃꯇꯝꯗ ꯂꯤꯛꯊꯛ ꯑꯣꯏꯊꯣꯛꯑꯀꯥꯟꯗ ꯍꯤꯜ ꯑꯦꯔꯤꯌꯥ ꯀꯃꯤꯇꯤꯗ ꯆꯦ ꯑꯃ ꯊꯥꯖꯟꯅꯤ, ꯑꯃꯗ ꯑꯃ ꯊꯥꯖꯟꯅꯤ, ꯇ꯭ꯔꯥꯏꯄꯥꯔꯇꯥꯏꯠ ꯇꯣꯛ ꯇꯧꯍꯟꯅꯤ, ꯑꯗꯒꯤ ꯀꯣꯇꯨ ꯊꯥꯗꯣꯔꯛꯀꯅꯤ, ꯑꯗꯒꯤ ꯀꯩꯕ ꯑꯠꯁꯨꯝ ꯊꯥꯗꯣꯔꯛꯀꯅꯤ꯫ ꯑꯠꯁꯨꯝꯅ ꯑꯗꯤꯝ ꯖꯥꯇꯤꯗ ꯐꯝꯃꯒ ꯉꯥꯡꯉꯤꯕ ꯋꯥꯗꯨꯕꯨ ꯑꯩꯈꯣꯏꯅ ꯆꯨꯔꯆꯥꯟꯄꯨꯔꯗ ꯐꯝꯃꯒ ꯉꯥꯡꯉꯨꯒꯦꯅꯦ, ꯑꯗꯨꯃꯥꯏꯅ ꯉꯥꯡ ꯌꯥꯒꯗ꯭ꯔꯕ? ꯑꯗꯨꯒꯤ ꯂꯦꯚꯦꯜ ꯐꯥꯎ ꯗꯤꯚꯤꯁꯤꯞꯁꯦ, ꯗꯤꯚꯤꯁꯤꯞ ꯑꯥꯏꯗꯤꯌꯥꯁꯦ ꯒꯚꯔꯟꯃꯦꯟ ꯑꯣꯐ ꯏꯟꯗꯤꯌꯥꯅ ꯄꯋꯥꯔ ꯄꯤꯔꯒ, ꯀꯣꯟꯁꯇꯤꯇ꯭ꯌꯨꯁꯟ ꯑꯥꯔꯇꯤꯀꯜꯁꯤꯡꯁꯦ ꯄꯤꯔꯒ ꯇꯧꯍꯟꯕꯅꯦꯕ꯫ ꯑꯗꯨꯅ ꯉꯁꯥꯏꯒꯤ ꯏꯟꯗꯤꯌꯥꯅ ꯈꯪꯗꯕ ꯖꯒꯥ ꯑꯃꯃꯨꯛ ꯍꯥꯏꯒꯦꯕꯀꯣ, ꯃꯣꯏꯅ ꯐ꯭ꯌꯨꯆꯔꯗ ꯌꯥꯝ ꯂꯥꯏꯅ ꯈꯜꯂꯝꯕ ꯌꯥꯏꯀꯣ, ꯗꯤꯃꯤꯂꯤꯇꯔꯥꯏꯁ ꯇꯧꯔ ꯂꯣꯏꯔꯦ, ꯑꯗꯨꯒ ꯀꯣꯟꯁꯇꯤꯇ꯭ꯌꯨꯁꯟ ꯋꯥꯏꯁꯇ ꯃꯣꯏ ꯏꯂꯦꯛꯁꯟ ꯇꯧꯔ ꯀꯥꯍꯜꯂ ꯂꯣꯏꯔꯦ ꯍꯥꯏꯕ ꯈꯜꯂꯝꯕꯗꯤ ꯌꯥꯏ꯫ ꯕꯠ then ꯏꯟꯗꯤꯌꯥꯒꯤ ꯀꯩꯅꯣꯁꯤꯗꯤ, ꯄꯣꯂꯤꯇꯤꯛꯁꯁꯤꯗꯤ ꯅꯝꯕꯔ ꯒꯦꯝꯅꯤ꯫ ꯃꯁꯤ ꯅꯝꯕꯔ ꯑꯣꯐ ꯄꯣꯄꯨꯂꯦꯁꯟꯗꯨꯒꯤ ꯃꯇꯨꯡ ꯏꯟꯅ number of member of parliament ꯂꯦꯞꯄꯛꯀꯗꯧꯔꯤꯅꯤ꯫ ꯀꯔꯤꯒꯨꯝꯕ ꯉꯁꯥꯏꯒꯤ ꯍꯧꯖꯤꯛꯀꯤ ꯉꯁꯥꯏꯒꯤ ꯑꯁꯥꯝꯗꯒꯤ ꯂꯩꯔꯤꯕ ꯇꯔꯨꯛ ꯇꯔꯦꯠ ꯁꯤꯒ ꯍꯧꯖꯤꯛꯀꯤ ꯀꯩꯒꯨꯝꯕ ꯃꯤꯖꯣꯔꯥꯝꯅꯦ ꯃꯅꯤꯄꯨꯔꯅꯦ ꯁꯤ ꯃꯌꯥꯝꯁꯦ ꯂꯣꯏ ꯌꯦꯡꯅꯔꯀꯥꯟꯗ ꯇ꯭ꯔꯤꯄꯨꯔꯥ, ꯃꯤꯖꯣꯔꯥꯝ, ꯃꯅꯤꯄꯨꯔ ꯑꯗꯩ ꯉꯔꯥꯡ ꯑꯁꯥꯝꯗꯒꯤ ꯃꯣꯏꯒꯤ ꯉꯁꯥꯏ ꯈꯕꯔꯗ ꯌꯥꯎꯔꯛꯏꯕ ꯑꯩꯈꯣꯏ ꯃꯤꯖꯣꯔꯥꯝꯒ ꯇꯤꯟꯖꯔꯒꯦ ꯍꯥꯏꯔꯛꯏꯕ ꯀꯥꯡꯕꯨꯁꯦ, ꯀꯩꯒꯨꯝꯕ ꯏꯟꯗꯤꯌꯥꯅ ꯑꯦꯅꯤ ꯂꯦꯚꯦꯜꯗ ꯌꯦꯡꯉꯀꯥꯟꯗ ꯈꯠꯅꯗꯕꯅꯤ ꯀꯥꯏꯅ ꯍꯩꯄꯥ ꯁꯥꯗꯅ ꯃꯔꯖ ꯇꯧꯁꯜꯂꯨꯔꯕꯀꯣ, ꯃꯣꯏꯒꯤꯁꯦ MPꯁꯦ ꯇꯔꯨꯛ ꯇꯔꯦꯠ ꯅꯤꯄꯥꯟꯒ ꯇꯔꯨꯛꯀ ꯁꯨꯗꯣꯛꯈ꯭ꯔꯕ꯫ ꯍꯧꯖꯤꯛ ꯂꯩꯔꯤꯁꯦ ꯃꯤꯖꯣꯔꯥꯝꯒꯤ ꯑꯅꯤ ꯑꯍꯨꯝ, ꯁꯣꯝꯗꯒꯤ ꯑꯃ ꯀꯣ, ꯃꯣꯏ ꯇꯔꯨꯛ ꯇꯔꯦꯠꯀ ꯁꯨꯗꯣꯛꯈ꯭ꯔꯕ, then it will be very difficult for India to defend ꯁꯤꯒꯤ ꯑꯩꯈꯣꯏ ꯁꯤ ꯔꯤꯖꯟꯁꯤꯗ ꯄꯤꯁ ꯄꯨꯔꯛꯅꯕ ꯍꯣꯠꯅꯕꯗ ꯈ꯭ꯋꯥꯏꯗꯒꯤ ꯆꯥꯎꯕ ꯑꯁꯣꯟꯕ ꯑꯣꯏꯒꯅꯦꯕ꯫ ꯃꯔꯝꯗꯤ ꯀꯩꯅꯣ ꯀꯥꯟꯗ ꯕꯣꯔꯗꯔ ꯂꯥꯏꯟꯗ ꯂꯩꯔꯤꯕ ꯃꯌꯥꯝꯗꯨꯒ ꯃꯣꯏꯒ ꯂꯩꯔꯤꯕ ꯀꯝꯃꯨꯅꯤꯀꯦꯁꯟ ꯃꯣꯗꯦꯜ, ꯍꯣꯏ, ꯑꯩꯈꯣꯏꯒꯤ ꯃꯩꯇꯩꯒꯤ ꯌꯥꯋꯜꯒꯤ ꯀꯥꯡꯕꯨꯁꯦ ꯕꯔꯃꯥ ꯃꯅꯨꯡ ꯂꯩꯔꯝꯕ ꯌꯥꯏ, ꯑꯗꯨꯕꯨ ꯕꯔꯃꯥꯒꯤ ꯃꯩꯇꯩꯅꯗꯤ ꯃꯩꯇꯩꯒ ꯌꯥꯝ ꯀꯥ ꯍꯦꯟꯅ ꯇꯥꯏꯞ ꯇꯧꯔꯒ ꯕꯔꯃꯥ ꯃꯅꯨꯡꯗ ꯃꯩꯇꯩ ꯄꯣꯂꯤꯇꯤꯁꯤꯌꯟ ꯃꯌꯥꯝꯒ ꯂꯩꯗꯅ ꯂꯩꯕ ꯅꯠꯇꯦꯕ꯫ ꯃꯩꯇꯩ ꯂꯥꯜꯍꯧꯕ ꯈꯨꯠꯂꯥꯏ ꯄꯤꯕ ꯉꯝꯕ ꯃꯌꯥꯝ ꯂꯩꯗꯅ ꯂꯩꯕ ꯅꯠꯇꯦꯕ꯫ ꯑꯩꯈꯣꯏꯒꯤ ꯂꯥꯜꯍꯧꯕ ꯂꯩꯌꯦꯅ ꯃꯣꯏꯅ ꯃꯌꯥꯝꯅ ꯀ꯭ꯂꯦꯝ ꯇꯧꯅꯔꯤꯁꯤꯗꯤ, ꯃꯣꯏꯗꯤ ꯉꯁꯤ ꯍꯌꯦꯡ ꯃꯤꯂꯤꯇꯔꯤ ꯖꯨꯟꯇꯥꯅ ꯁꯞꯄꯣꯔꯠ ꯇꯧꯔꯛꯇꯕ ꯃꯇꯝꯗ, ꯒꯚꯔꯟꯃꯦꯟ ꯑꯣꯐ ꯏꯟꯗꯤꯌꯥꯒ ꯇ꯭ꯔꯤꯇꯤ ꯑꯃ ꯇꯧ, ꯑꯪ ꯁꯟ ꯁꯨꯀꯤ ꯂꯩꯀꯥꯟꯗ ꯇ꯭ꯔꯤꯇꯤ ꯑꯃ ꯇꯧꯕ ꯃꯇꯝꯗ ꯂꯩꯕ ꯌꯥꯔꯛꯇꯕꯒꯤ ꯀꯟꯗꯤꯁꯟ ꯐꯥꯎ ꯂꯩꯔꯤꯅꯤ꯫ ꯑꯗꯨꯛꯀꯤ ꯃꯇꯤꯛ ꯀꯩ ꯍꯥꯏꯅꯤꯀꯣ, ꯀꯟꯇ꯭ꯔꯤꯗꯨꯅ ꯁꯞꯄꯣꯔꯠ ꯇꯧꯔꯒ ꯅꯠꯇ꯭ꯔꯒ ꯅꯣꯏ ꯏꯟꯗꯤꯌꯥꯒꯤ ꯃꯊꯛꯇ ꯂꯥꯟ ꯍꯧ ꯀꯥꯏꯅ ꯄꯥꯀꯤꯁꯇꯥꯟꯅ ꯇꯧꯕ ꯑꯗꯨꯃꯥꯏꯅ ꯏꯟꯗꯤꯌꯥꯗ ꯂꯥꯟ ꯍꯧ ꯀꯥꯏꯅ ꯇꯧꯕꯒꯤ ꯑꯗꯨꯒꯨꯝꯕꯒꯤ ꯑꯦꯖꯦꯟꯗꯥ ꯐꯥꯎꯗꯤ ꯂꯩꯇꯕꯅꯦꯕ꯫ ꯑꯗꯨꯕꯨ ꯆꯤꯡ ꯀꯨꯀꯤꯗꯗꯤ ꯏꯟꯗꯤꯌꯥꯅ ꯇꯧꯔꯤꯕ ꯃꯑꯣꯡꯁꯦ, ꯚꯥꯔꯠ ꯁꯔꯀꯥꯔꯅ ꯇꯧꯔꯤꯕ ꯃꯑꯣꯡꯁꯦ, ꯉꯁꯥꯏꯒꯤ ꯃꯈꯣꯏꯗ ꯀꯩꯅꯣ, ꯇ꯭ꯔꯦꯅꯤꯡ ꯋꯥꯏꯁ ꯑꯩꯈꯣꯏ ꯍꯧꯖꯤꯛ ꯅꯤꯃꯨ ꯅꯤꯃꯨ ꯑꯗꯨꯝ ꯉꯥꯡꯅꯔꯤ꯫ ꯑꯩꯈꯣꯏ PDFꯁꯤ ꯑꯁꯥꯝ ꯔꯥꯏꯐꯜꯅ ꯇ꯭ꯔꯦꯟ ꯇꯧꯋꯦꯅ ꯑꯗꯨꯝ ꯉꯥꯡꯅꯔꯤ꯫ Then ꯑꯩꯈꯣꯏ ꯍꯧꯖꯤꯛ ꯑꯗꯨꯒꯤ ꯈꯨꯗꯝ ꯃꯌꯥꯝ ꯑꯃ ꯐꯪꯉꯦ, ꯃꯣꯏꯒꯤ ꯗ꯭ꯔꯦꯁ ꯐꯪꯉꯦ, ꯈꯨꯠꯂꯥꯏ ꯐꯪꯉꯤ, ꯏꯟꯗꯤꯌꯥꯅ ꯄꯥꯏꯕ, ꯏꯟꯗꯤꯌꯟ ꯑꯥꯔꯃꯤꯅ ꯄꯥꯏꯕ ꯈꯨꯠꯂꯥꯏ ꯐꯪꯉꯤ, ꯈꯣꯡꯎꯞ ꯐꯪꯉꯤ, ꯃꯌꯥꯝ ꯐꯪꯈ꯭ꯔꯦꯕꯀꯣ꯫ ꯑꯗꯣ ꯁꯤꯒꯤ ꯃꯌꯥꯝꯁꯦ ꯂꯣꯏꯅꯃꯛ ꯌꯦꯡꯉꯀꯥꯟꯗ ꯏꯟꯗꯤꯌꯥꯁꯤꯅ ꯇꯧꯔꯤꯕ ꯄꯣꯠꯁꯦ, ꯁꯤꯒꯤ ꯔꯤꯖꯟꯁꯤꯗ ꯃꯣꯏ ꯃꯅꯤꯄꯨꯔ ꯅꯣꯔꯠ ꯏꯁ ꯔꯤꯖꯟꯁꯦ, ꯁꯥꯎꯠ ꯏꯁ ꯑꯦꯁꯤꯌꯥꯁꯦ ꯃꯣꯏꯅ ꯀꯟꯇ꯭ꯔꯣꯜ ꯇꯧꯅꯕ ꯍꯣꯠꯅꯕꯗ ꯃꯣꯏ ꯁꯤꯒꯤ ꯄꯣꯠꯁꯦ ꯐꯖꯅ ꯑꯟꯗꯔꯁꯇꯦꯟ ꯇꯧꯗꯦ꯫ ꯑꯩꯈꯣꯏꯒꯤ ꯁꯥꯏꯠꯇꯒꯤꯗꯤ ꯑꯩꯈꯣꯏꯅ ꯍꯥꯏꯕ ꯌꯥꯕꯁꯦ ꯀꯩꯅꯣ ꯍꯥꯏꯅ, ꯄꯣꯂꯤꯇꯤꯁꯤꯌꯟ ꯃꯌꯥꯝꯁꯤꯅ ꯒꯚꯔꯟꯃꯦꯟ ꯑꯣꯐ ꯏꯟꯗꯤꯌꯥꯁꯤ ꯑꯟꯗꯔꯁꯇꯦꯟ ꯇꯧꯍꯟꯕꯤꯔꯣ, ꯅꯠꯇ꯭ꯔꯗꯤ ꯍꯧꯖꯤꯛ ꯊꯣꯛꯏꯕ ꯕꯣꯔꯗꯔ ꯂꯥꯏꯟꯗ ꯊꯣꯛꯏꯕ ꯂꯥꯟꯁꯦ ꯁꯤꯗꯒꯤ ꯍꯦꯟꯅ ꯁꯥꯊꯤꯕ ꯂꯥꯟ ꯊꯣꯛꯂꯛꯀꯅꯤ꯫ ꯑꯗꯨꯒꯤ ꯃꯊꯛꯇ ꯑꯃꯨꯛꯀ ꯃꯅꯤꯄꯨꯔꯗ 60,000 ꯇ꯭ꯔꯨꯞ ꯂꯩ ꯍꯥꯏꯁꯦ, ꯑꯩ ꯃꯁꯤꯁꯨ 60,000 ꯁꯨꯅꯐꯥꯎ ꯂꯩꯔꯝꯗꯧꯁꯨ ꯃꯥꯟꯗꯦ꯫ ꯍꯥꯏꯗꯤ ꯑꯣꯔꯗꯔ ꯊꯣꯛꯑꯒꯀꯣ 60,000 ꯐꯥꯎ ꯁꯨꯅ ꯂꯩꯔꯝꯗꯧ ꯃꯥꯟꯗꯦꯕ꯫ ꯃꯔꯝꯗꯤ ꯃꯁꯤꯒꯤ ꯂꯩꯔꯤꯕ ꯇ꯭ꯔꯨꯞꯁꯤꯡꯁꯤꯒꯤ ꯉꯁꯥꯏꯒꯤꯀꯣ ꯏꯀꯣꯅꯣꯃꯤꯀꯦꯜ ꯏꯝꯄꯦꯛ ꯃꯌꯥꯝ ꯑꯃ ꯂꯥꯛꯀꯗꯕꯅꯦꯕꯀꯣ꯫ ꯁꯤꯁꯨ ꯀꯃꯥꯏꯅ ꯇꯧꯕꯅꯣ ꯍꯥꯏꯕꯁꯦ ꯁ꯭ꯇꯦꯠ ꯒꯣꯔꯃꯦꯟꯁꯤꯅ ꯈꯟꯒꯗꯕꯅꯦꯕ꯫ ꯑꯗꯨ ꯂꯥꯁꯠꯂꯤ ꯑꯩꯅ ꯊꯝꯅꯤꯡꯉꯤꯁꯤ ꯀꯩꯅꯣ ꯀꯥꯟꯗ, ꯄ꯭ꯔꯣꯛꯁꯤ ꯋꯥꯔꯁꯤ ꯆꯨꯝꯃꯤ, ꯃꯁꯤ ꯂꯩ꯫ ꯃꯔꯝꯗꯤ ꯀꯩꯅꯣ ꯍꯥꯏꯔꯒ ꯑꯩꯈꯣꯏꯒꯤ ꯀꯩꯅꯣꯅ ꯂꯥꯟꯁꯦ ꯍꯧꯔꯛꯄ ꯃꯇꯝꯗ ꯃꯅꯤꯄꯨꯔꯗ ꯂꯩꯕ ꯁꯦꯟꯇ꯭ꯔꯦꯜ ꯐꯣꯔꯁꯦꯁ ꯑꯗꯩ ꯁ꯭ꯇꯦꯠ ꯐꯣꯔꯁꯦꯁꯁꯤꯡꯅ ꯃꯈꯨꯠ ꯊꯥꯡꯒꯠꯂꯒ ꯌꯦꯡꯉꯒ ꯂꯩꯔꯒ ꯑꯩꯈꯣꯏꯒꯤ ꯃꯩꯇꯩꯒꯤ ꯏꯆꯤꯟ ꯏꯅꯥꯎ ꯃꯌꯥꯝ ꯑꯃ ꯏꯅꯥꯠꯇ ꯀꯩꯗ ꯊꯕꯛ ꯇꯧꯖꯔꯝꯕ ꯏꯆꯤꯟ ꯏꯅꯥꯎ ꯃꯌꯥꯝ ꯑꯃ ꯎꯄꯥꯏ ꯂꯩꯇꯕꯗꯒꯤ ꯈꯨꯠꯂꯥꯏ ꯄꯥꯏꯍꯜꯂꯒ ꯄꯨꯂꯤꯁꯀꯤ ꯗꯤꯄꯣꯁꯤꯡꯗꯒꯤ ꯑꯩꯈꯣꯏ ꯃꯌꯥꯝ ꯆꯪꯗꯅ ꯈꯨꯠꯂꯥꯏ ꯃꯨꯟꯕꯗ ꯃꯇꯦꯡ ꯄꯥꯡꯉꯒ ꯏꯃꯥ ꯏꯕꯦꯟ ꯃꯌꯥꯝꯅ ꯑꯩꯈꯣꯏꯅ ꯄꯥꯡꯉꯨꯔꯒ ꯑꯩꯈꯣꯏꯁꯨ ꯑꯗꯨꯒꯤ ꯄꯥꯔꯠꯅꯦ꯫ ꯃꯣꯏ ꯐꯥ ꯇꯥꯔꯗꯤ ꯑꯩꯈꯣꯏꯁꯨ ꯐꯥꯎ ꯍꯥꯏ ꯇꯥꯕꯅꯦ꯫ ꯃꯣꯏ ꯈꯛꯇꯪ ꯐꯥꯍꯟꯕꯗꯤ ꯌꯥꯔꯣꯏꯕꯀꯣ, ꯑꯩꯈꯣꯏꯁꯨ ꯐꯥꯍꯜꯂꯣ, ꯐꯥꯎ ꯍꯥꯏ ꯇꯥꯕꯅꯦꯕꯀꯣ꯫ ꯃꯔꯝꯗꯤ ꯑꯩꯈꯣꯏꯁꯨ ꯃꯣꯏꯒꯤ ꯄꯥꯔꯠ ꯑꯃꯅꯦ, ꯑꯩꯈꯣꯏ ꯂꯝꯁꯤ ꯗꯤꯐꯦꯟ ꯇꯧꯅꯕ ꯍꯣꯠꯅꯕꯗ ꯑꯩꯈꯣꯏꯅ ꯍꯦꯜꯞ ꯇꯧꯔꯨꯕꯅꯦ ꯍꯥꯏ ꯇꯥꯕꯅꯦꯕ꯫ ꯑꯗꯨꯒꯤ ꯀꯟꯗꯤꯁꯟꯗꯣ ꯂꯩꯕꯅꯤꯅ ꯏꯟꯗꯤꯌꯥꯅ ꯑꯩꯈꯣꯏꯒꯤ ꯃꯤꯂꯤꯁꯤꯌꯥ, ꯃꯣꯏꯅ ꯍꯧꯖꯤꯛꯁꯦ ꯃꯤꯂꯤꯁꯤꯌꯥꯅꯦꯅ ꯂꯥꯎꯊꯣꯛꯄ ꯄꯥꯝꯕꯒꯤ ꯃꯑꯣꯡ ꯑꯃ ꯇꯧꯔꯛꯄꯁꯦ, ꯇ꯭ꯔꯤꯠꯃꯦꯟ ꯇꯧꯔꯛꯄꯁꯦ, ꯁꯤꯁꯤꯅ ꯁꯥꯈꯤꯅꯤ꯫ ꯏꯟꯗꯤꯌꯥꯅ ꯑꯩꯈꯣꯏꯒꯤ ꯃꯩꯇꯩꯒꯤ ꯌꯥꯋꯜꯒꯤ ꯂꯥꯟꯁꯤ ꯇꯧꯔꯤꯕ ꯄꯣꯠꯁꯤ ꯂꯣꯏꯁꯤꯟꯕ ꯉꯝꯗꯗꯅ ꯆꯤꯟ ꯀꯨꯀꯤ ꯀꯣꯟꯐ꯭ꯂꯤꯛꯁꯦ ꯊꯣꯛꯍꯟꯕꯅꯤ꯫ ꯑꯗꯣ ꯍꯧꯖꯤꯛ ꯑꯗꯨꯒꯤ ꯄꯣꯠꯇꯣ ꯃꯣꯏꯅ ꯈꯜꯂꯨꯕ ꯋꯥꯈꯜꯗ ꯇꯥꯔꯛꯇ꯭ꯔꯕꯅꯤꯅ, ꯍꯧꯖꯤꯛ ꯇꯥꯔꯛꯇ꯭ꯔꯦꯕ, ꯇꯥꯔꯛꯇ꯭ꯔꯕꯅꯤꯅ ꯍꯧꯖꯤꯛꯁꯦ ꯎꯄꯥꯏ ꯂꯩꯇꯕꯅꯤꯅ KNA-Bꯗ ꯁꯞꯄꯣꯔꯠ ꯇꯧꯔꯀꯥꯟꯗ NSCN-IM ꯑꯃꯗꯤ ꯑꯁꯣꯝꯗ ꯂꯩꯔꯤꯕ ꯃꯌꯥꯝꯗꯨꯗ ꯕꯦꯁꯤꯛ ꯁꯞꯄꯣꯔꯠ ꯄꯤꯔꯀꯥꯟꯗ ꯂꯥꯟꯁꯦ ꯇꯧꯅꯍꯟꯕꯅꯤ꯫ ꯑꯗꯨꯒ ꯈꯔ ꯂꯩꯔꯀꯥꯟꯗ ꯑꯃꯨꯛ ꯑꯩ ꯉꯁꯤꯁꯨ ꯑꯗꯨꯝ ꯍꯥꯏꯖꯒꯦ, ꯏꯟꯗꯤꯌꯥꯅ ꯕꯔꯃꯥꯗ ꯅꯦꯛꯁ ꯃꯤꯇꯤꯡ ꯐꯝ ꯃꯇꯝꯗ ꯗꯔꯀꯥꯔ ꯂꯩꯔꯗꯤ ꯄꯤꯁ ꯀꯤꯄꯤꯡ ꯐꯣꯔꯁ ꯄꯤꯒꯦꯅ ꯁꯣꯏꯗꯅꯒꯤ ꯍꯥꯏꯔꯛꯑꯅꯤ꯫ ꯑꯗꯨꯅ ꯀꯕꯣꯒꯤ ꯖꯒꯥꯁꯤꯗ ꯏꯟꯗꯤꯌꯥꯅ ꯃꯁꯤꯒꯤ ꯖꯒꯥꯁꯦ ꯑꯣꯀꯨꯄꯥꯏ ꯇꯧꯕ ꯌꯥꯅꯕ, ꯗꯤꯐꯦꯟ ꯇꯧꯕ ꯌꯥꯅꯕ, ꯃꯁꯤꯒꯤ ꯕꯣꯏꯂꯤꯡ ꯀꯟꯗꯤꯁꯟꯁꯦ ꯊꯝꯕꯅꯤ꯫ ꯑꯦꯛꯖꯥꯝꯄꯜ, ꯕꯂꯨꯆꯤꯁꯇꯥꯟꯗ, ꯀꯥꯁꯃꯤꯔꯗ ꯊꯝꯃꯤꯁꯤꯅꯤ꯫ ꯑꯁꯣꯝ ꯅꯥꯀꯟꯗ ꯍꯧꯖꯤꯛꯀꯤ ꯆꯥꯏꯅꯥ ꯄꯥꯀꯤꯁꯇꯥꯟ ꯀꯩꯅꯣ ꯀꯣꯔꯤꯗꯣꯔ, ꯊꯥꯎꯒꯤ ꯂꯝꯕꯤ ꯑꯃ ꯆꯠꯂꯤꯁꯦꯀꯣ, ꯃꯁꯤꯗ ꯕꯣꯏꯜ ꯇꯧꯅꯕ ꯊꯝꯕꯁꯤꯒ ꯆꯞ ꯃꯥꯟꯅꯅ ꯊꯝꯕꯅꯦꯅ ꯑꯩ ꯁꯨꯃꯥꯏꯅ ꯊꯝꯖꯒꯦ꯫ ꯑꯣꯀꯦ, ꯌꯥꯝ ꯅꯨꯡꯉꯥꯏꯖꯩ꯫